ꯃꯌꯥꯝꯕꯨ ꯑꯍꯥꯟꯕ ꯃꯛꯇꯗ ꯍꯦꯂꯤꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤ ꯅꯤꯡꯊꯧꯀꯣꯟꯒꯤ ꯁꯅꯥꯅꯨ ꯍꯥꯏꯔꯤꯕ ꯋꯥꯔꯤ ꯑꯁꯤꯒꯤ 11 ꯁꯨꯕ ꯁꯔꯨꯛꯅꯤ꯫ ꯋꯥꯔꯤ ꯑꯁꯤꯕꯨ ꯏꯕꯤꯔꯛꯄꯅ ꯄ꯭ꯔꯦꯃꯤ ꯁꯣꯏꯕꯝ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯁꯤꯖ ꯍꯔꯤꯃꯇꯤ ꯃꯅꯥꯏ ꯃꯁꯦꯜ ꯃꯌꯥꯝ ꯑꯃꯒ ꯇꯝꯄꯥꯛ ꯌꯨꯝꯗ ꯀꯨꯝꯈ꯭ꯔꯦ꯫ ꯁꯅꯥ ꯀꯣꯅꯨꯡ ꯏꯆꯤꯛ ꯆꯤꯛꯂꯦ, ꯅꯨꯄꯤ ꯑꯣꯏꯕꯤ ꯀꯅꯥ ꯑꯃꯒꯤ ꯃꯈꯣꯜ ꯇꯥꯈꯤꯗ꯭ꯔꯦ꯫ ꯇꯣꯂꯦꯟ ꯃꯥꯗꯤ ꯍꯧꯖꯤꯛꯁꯨ ꯊꯥꯗꯣꯛꯇ꯭ꯔꯤ ꯇꯧꯔꯤꯕ ꯄꯨꯝꯕ ꯁꯦꯂꯨꯡꯕ ꯇꯥꯔꯗꯨꯅ ꯉꯝꯗ꯭ꯔꯕꯁꯨ ꯉꯝꯗ ꯄꯀꯥꯁꯅꯥꯒꯤ ꯅꯥꯛꯇ ꯂꯥꯛꯏ꯫ ꯁꯦꯂꯨꯡꯕ ꯄꯀꯥꯁꯅꯥꯗ, "ꯃꯅꯥꯎ ꯏꯕꯨꯡꯉꯣ." ꯄꯀꯥꯁꯅꯥ ꯁꯥꯎꯅ ꯃꯃꯤꯠ ꯑꯗꯨ ꯈꯥꯅ ꯁꯦꯂꯨꯡꯕꯗ ꯌꯦꯡꯗꯨꯅ, "ꯀꯔꯤ? ꯃꯅꯥꯎ ꯏꯕꯨꯡꯉꯣ ꯍꯥꯏꯕ? ꯑꯩ ꯑꯁꯤ ꯀꯅꯥꯅꯣ ꯈꯪꯅꯕ꯭ꯔꯥ? ꯍꯥꯟꯅ ꯍꯧꯖꯤꯛꯇꯤ ꯑꯩ ꯂꯩꯕꯥꯛ ꯑꯁꯤꯒꯤ ꯅꯤꯡꯊꯧ, ꯍꯧꯖꯤꯛꯃꯛ ꯑꯩꯉꯣꯟꯗ ꯏꯅꯤꯡꯊꯧ ꯍꯥꯏꯅ ꯀꯧꯗꯨꯅ ꯈꯨꯔꯨꯝꯃꯨ." ꯁꯦꯂꯨꯡꯕ ꯁꯥꯎꯅ ꯃꯃꯥꯏ ꯑꯗꯨ ꯂꯩꯊꯣꯛꯇꯨꯅ ꯂꯩ꯫ ꯄꯀꯥꯅ ꯃꯈꯥ ꯇꯥꯗꯨꯅ, "ꯍꯥꯏꯔꯤꯕꯁꯦ ꯑꯝꯇꯒ ꯇꯥꯁꯤꯟꯅꯗꯗꯅ ꯂꯩꯊꯣꯛꯇꯨꯅꯒꯁꯨ ꯂꯩꯕ ꯁꯥꯏꯅꯦ ꯃꯁꯦ꯫ ꯍꯥꯏ ꯅꯣꯡꯗ꯭ꯔꯦꯟ, ꯃꯉꯛꯁꯝꯁꯦ ꯄꯥꯏꯗꯨꯅ ꯆꯤꯡꯊꯗꯨꯅ ꯈꯨꯔꯨꯝꯍꯜꯂꯨ, ꯑꯩꯕꯨ ꯎꯁꯤꯠꯇꯕꯒꯁꯨ ꯁꯥꯔꯤ ꯃꯥꯜꯂꯤ." ꯅꯣꯡꯗ꯭ꯔꯦꯟ ꯄꯀꯥꯁꯅꯥꯒꯤ ꯌꯥꯊꯪ ꯃꯇꯨꯡ ꯏꯟꯅ ꯁꯦꯂꯨꯡꯕꯕꯨ ꯂꯥꯛꯇꯅ ꯏꯟꯁꯤꯜꯂꯛꯏ꯫ "ꯍꯥꯏꯔꯤꯕꯁꯤꯃꯛꯇꯗ ꯎꯁꯤꯠꯇꯕ, ꯆꯠꯂꯣ ꯅꯕꯨꯡꯉꯣꯗ ꯈꯨꯔꯨꯝꯃꯨ." ꯁꯦꯂꯨꯡꯕ ꯄꯀꯥꯁꯅꯥꯒꯤ ꯃꯈꯣꯡ ꯃꯅꯥꯛ ꯑꯗꯨꯗ ꯎꯄ꯭ꯔꯥꯛꯅꯅ ꯇꯥꯗꯨꯅ ꯂꯩ꯫ ꯄꯀꯥꯁꯅꯥ ꯍꯧꯅ ꯅꯣꯛꯇꯨꯅ, "ꯑꯩꯅ ꯍꯥꯏꯕꯃꯛꯁꯤꯗ ꯌꯥꯗꯦ, ꯅꯪ ꯈꯨꯔꯨꯝꯃꯨ, ꯂꯥꯜꯂꯦ ꯍꯥꯏꯖꯧ." ꯁꯦꯂꯨꯡꯕ ꯁꯥꯎꯅ ꯃꯈꯨꯠ ꯈꯨꯇꯨꯝ ꯇꯥꯗꯨꯅ ꯄꯀꯥꯁꯅꯥꯗ ꯌꯦꯡꯗꯨꯅ, "ꯑꯥꯏ ꯃꯁꯦ ꯃꯃꯤꯠꯁꯦ ꯁꯨꯝ ꯌꯦꯡꯉꯤꯅꯦꯍꯦ, ꯍꯥꯏꯔꯤꯕꯁꯤꯃꯛꯇꯗ ꯎꯁꯤꯠꯇꯕ ꯑꯩꯕꯣ." ꯑꯁꯤ ꯍꯥꯏꯔꯒ ꯁꯦꯂꯨꯡꯕꯒꯤ ꯃꯅꯒꯟ ꯑꯗꯨꯗ ꯈꯣꯡꯄꯥꯛꯅ ꯅꯦꯠꯊꯔꯛꯏ꯫ "ꯈꯪꯕ꯭ꯔꯥ ꯅꯪ, ꯑꯩꯕꯨ ꯁꯤꯡꯅꯕ ꯁꯥꯏ, ꯍꯧꯖꯤꯛꯇꯤ ꯅꯪꯕꯨ ꯀꯅꯥꯅ ꯀꯟꯕꯒꯦ ꯍꯥꯏꯕꯗꯨ ꯌꯦꯡꯕ ꯇꯥꯔꯦꯗꯅ." ꯁꯦꯂꯨꯡꯕ ꯄꯀꯥꯁꯅꯥꯒꯤ ꯈꯣꯡꯄꯥꯛ ꯑꯗꯨ ꯈꯥꯡꯕ ꯉꯝꯗ꯭ꯔꯗꯨꯅ ꯃꯁꯥ ꯑꯗꯨ ꯂꯩꯊꯣꯛꯅꯕ ꯍꯥꯏꯅ ꯀꯟꯅ ꯂꯥꯛꯅꯔꯤ꯫ ꯄꯀꯥ ꯁꯦꯂꯨꯡꯕ ꯂꯦꯡꯕ ꯈꯨꯗꯤꯡꯒꯤ ꯈꯣꯡꯄꯥꯛ ꯑꯗꯨ ꯍꯦꯟꯅ ꯀꯟꯅ ꯅꯦꯠꯁꯤꯟꯗꯨꯅ ꯅꯪꯒꯜ ꯑꯗꯨꯗ ꯁꯨꯔꯨ ꯁꯨꯔꯨ ꯅꯩꯔꯛꯏ꯫ ꯁꯦꯂꯨꯡꯕ ꯋꯥꯅ, "ꯃꯅꯥꯎ ꯏꯕꯨꯡꯉꯣ, ꯑꯃꯨꯛꯇ ꯊꯥꯗꯣꯛꯄꯤꯌꯨ." "ꯍꯥꯏꯔꯤꯉꯩꯃꯛꯇꯗ ꯁꯨꯝ ꯀꯧꯏꯅꯦ ꯃꯁꯦ, ꯍꯥꯏꯌꯣ, ꯏꯅꯤꯡꯊꯧꯗ ꯑꯩ ꯂꯥꯟꯖꯔꯦ ꯏꯅꯤꯡꯊꯧ ꯍꯥꯏꯅ ꯍꯥꯏꯌꯨ." ꯁꯦꯂꯨꯡꯕ ꯃꯊꯃꯣꯏ ꯃꯅꯨꯡꯗ ꯁꯤꯡꯅꯗꯨꯅ, "ꯏꯅꯤꯡꯊꯧ, ꯅꯅꯥꯏ ꯂꯥꯟꯖꯈ꯭ꯔꯦ, ꯅꯅꯥꯏꯕꯨ ꯑꯃꯨꯛꯇ ꯉꯥꯛꯄꯤꯌꯨ." "ꯊꯧꯒꯜꯂꯣꯟꯗꯤ ꯅꯪꯒꯤ ꯅꯕꯨꯡꯉꯣ ꯑꯗꯨꯅ ꯇꯥꯛꯄꯗ ꯃꯇꯥꯛꯄꯤꯗꯕꯅꯤꯅ ꯉꯁꯥꯏꯅ ꯍꯥꯏꯔꯕꯗꯤ ꯑꯁꯨꯝ ꯇꯧꯈꯤꯗ꯭ꯔꯣ?" ꯄꯀꯥꯁꯅꯥꯅ ꯅꯦꯠꯂꯝꯕ ꯃꯈꯣꯡ ꯑꯗꯨ ꯂꯧꯊꯣꯛꯇꯨꯅ ꯅꯤꯡꯉꯥꯏꯗꯅ ꯍꯥꯟꯅꯒꯤ ꯃꯐꯝ ꯑꯗꯨꯗ ꯑꯃꯨꯛ ꯐꯝꯈ꯭ꯔꯦ꯫ ꯁꯦꯂꯨꯡꯕ ꯃꯥꯗꯤ ꯑꯁꯣꯛꯄ ꯑꯗꯨꯒꯤ ꯃꯊꯛꯇ ꯅꯦꯠꯁꯤꯜꯂꯛꯄ ꯑꯗꯨꯅ ꯍꯦꯟꯅ ꯆꯩꯅꯥ ꯐꯥꯎꯔꯤ꯫ ꯁꯦꯂꯨꯡꯕ ꯑꯌꯣꯅꯥ ꯍꯦꯗꯨꯅ ꯈꯥꯡꯉꯤ꯫ ꯄꯀꯥ ꯊꯋꯥ ꯏꯁꯥ ꯁꯥꯗꯅ ꯑꯃꯨꯛꯁꯨ, "ꯁꯦꯂꯨꯡꯕ, ꯅꯥꯕ꯭ꯔꯥꯅꯦ? ꯍꯦꯔꯥ, ꯅꯨꯄꯥꯅꯕꯨ ꯑꯗꯨ ꯈꯛꯇ ꯇꯧꯕꯒꯤ ꯅꯪꯕꯨ ꯃꯇꯝ ꯑꯃꯗꯗꯤ ꯌꯥꯝꯅ ꯅꯊꯧꯅꯥ ꯂꯩꯈꯤꯕꯗꯥꯏꯅꯦ? ꯍꯧꯒꯠꯂꯣ, ꯅꯪꯅ ꯍꯥꯏꯅꯤꯡꯉꯤꯗꯣ ꯍꯥꯏꯌꯨꯅꯦ." ꯁꯦꯂꯨꯡꯕ ꯈꯨꯝꯗꯦ, ꯑꯗꯨꯝ ꯇꯨꯃꯤꯟ ꯂꯩꯅ ꯆꯥꯛꯅ ꯌꯦꯡꯗꯨꯅ ꯂꯩ꯫ ꯅꯣꯡꯗ꯭ꯔꯦꯟ ꯎꯁꯤꯠꯇꯅ, "ꯏꯅꯤꯡꯊꯧꯅ ꯍꯥꯏꯌꯨ ꯍꯥꯏꯔꯕꯗꯤ ꯀꯣꯛ ꯍꯥꯏꯔꯣꯗꯅ, ꯆꯩꯁꯦ ꯑꯃꯨꯛ ꯆꯥꯅꯤꯡꯉꯤꯕ꯭ꯔꯥ ꯀꯔꯤꯅꯣ ꯑꯃꯨꯛ ꯇꯧꯔꯤꯗꯨꯅ?" ꯁꯦꯂꯨꯡꯕ ꯋꯥꯅ, "ꯏꯅꯤꯡꯊꯧ, ꯏꯄꯨꯕꯨ ꯊꯥꯗꯣꯛꯄꯤꯌꯨ, ꯑꯍꯜ ꯃꯇꯝꯁꯨ ꯑꯣꯏꯁꯤꯜꯂꯛꯂꯦ, ꯀꯔꯤꯒꯨꯝꯕ ꯐꯠꯇ ꯅꯨꯡꯗ ꯊꯣꯛꯂꯕꯗꯤ ꯂꯩꯕꯥꯛ ꯋꯥꯊꯣꯛ ꯑꯣꯏꯒꯅꯤ. ꯍꯧꯖꯤꯛ ꯏꯅꯤꯡꯊꯧꯅ ꯂꯩꯕꯥꯛ ꯑꯁꯤꯒꯤ ꯂꯩꯃꯥꯕ ꯍꯥꯏꯕꯗꯨ ꯑꯣꯏꯔꯕꯅꯤ. ꯄ꯭ꯔꯖꯥ ꯃꯤꯌꯥꯝꯅ ꯐꯠꯇꯅ ꯇꯛꯁꯤ ꯁꯣꯟꯅꯕꯗꯣ ꯑꯩ ꯄꯥꯝꯖꯗꯦ." "ꯑꯣ, ꯑꯗꯨꯔ ꯅꯪꯅ ꯍꯥꯏꯒꯦ ꯍꯥꯏꯅ ꯂꯥꯛꯂꯤꯕꯁꯦ?" "ꯏꯃꯥ ꯏꯕꯦꯝꯃ ꯁꯤꯖꯁꯨ ꯀꯣꯅꯨꯡ ꯀꯥꯔꯛꯂꯔꯣꯏ ꯍꯥꯏꯕ ꯄꯥꯎ ꯑꯃ ꯇꯥꯖꯩ. ꯑꯁꯨꯝꯅ ꯇꯧꯕꯁꯦ ꯅꯨꯡꯉꯥꯏꯖꯗꯦ, ꯇꯧꯕꯤꯒꯅꯨ." "ꯁꯦꯂꯨꯡꯕ, ꯅꯪꯅ ꯑꯩꯉꯣꯟꯗ ꯇꯥꯛꯂꯤꯕ꯭ꯔꯣ? ꯌꯥꯔꯦ ꯆꯠꯂꯣ, ꯅꯠꯇ꯭ꯔꯕꯗꯤ ꯅꯪ ꯑꯩꯒꯤ ꯈꯨꯠꯇ ꯅꯊ꯭ꯋꯥꯏ ꯃꯆꯥꯗꯣ ꯁꯣꯏꯗꯅ ꯂꯥꯟꯕ ꯇꯥꯔꯦ." ꯁꯦꯂꯨꯡꯕ ꯁꯥꯎꯅ, "ꯉꯝꯃꯤ ꯍꯥꯏꯗꯨꯅ, ꯈꯨꯠꯇ ꯁꯛꯇꯤ ꯄꯥꯏꯔꯦ ꯍꯥꯏꯗꯨꯅ ꯑꯇꯣꯟꯕꯁꯤꯡꯕꯨ ꯍꯟꯊꯅ ꯀꯔꯤꯁꯨ ꯅꯠꯇꯅ ꯌꯦꯡꯕꯤꯕꯁꯦ ꯇꯧꯕꯤꯒꯅꯨ. ꯅꯣꯡꯃꯗꯤ ꯁꯣꯏꯗꯅ ꯑꯋꯥꯐꯝꯗ ꯇꯥꯔꯛꯏ. ꯇꯣꯜꯂ ꯇꯥꯔꯕ ꯃꯤꯁꯤꯡꯁꯨ ꯊꯃꯣꯏ ꯄꯥꯟꯕꯅꯤ." ꯄꯀꯥꯁꯅꯥ ꯂꯥꯎꯈꯠꯂꯛꯏ꯫ "ꯁꯦꯂꯨꯡꯕ, ꯆꯠꯈ꯭ꯔꯣ ꯆꯠꯂꯣ, ꯅꯈꯣꯏꯅ ꯇꯧꯅꯤꯡꯕ ꯇꯧꯔꯣ. ꯅꯣꯡꯗ꯭ꯔꯦꯟ, ꯃꯁꯤ ꯄꯨꯊꯣꯛꯈ꯭ꯔꯣ ꯆꯠꯂꯣ." ꯅꯣꯡꯗ꯭ꯔꯦꯟ ꯆꯩ ꯑꯗꯨꯅ ꯐꯨꯗꯨꯅ ꯁꯦꯂꯨꯡꯕꯕꯨ ꯁꯥ ꯁꯟꯗꯧꯅ ꯄꯨꯊꯣꯛꯈꯤ꯫ ꯁꯦꯂꯨꯡꯕ ꯃꯊꯃꯣꯏ ꯑꯗꯨ ꯈꯥꯡꯕ ꯉꯝꯁꯤꯜꯂꯛꯇ꯭ꯔꯦ, ꯑꯗꯨꯕꯨ ꯀꯔꯤꯗꯤ ꯍꯥꯏꯔꯨꯒꯅꯤ꯫ ꯅꯣꯡꯗ꯭ꯔꯦꯟ ꯁꯦꯂꯨꯡꯕ ꯊꯥꯗꯣꯛꯈ꯭ꯔꯒ ꯄꯀꯥꯁꯅꯥꯒꯤ ꯀꯥꯗ ꯆꯪꯂꯛꯏ꯫ ꯄꯀꯥꯁꯅꯥ ꯌꯥꯝꯅ ꯂꯨꯕ ꯋꯥꯈꯜ ꯑꯃ ꯈꯟꯕꯒꯨꯝꯅ ꯂꯩꯔꯝꯃꯤ꯫ ꯅꯣꯡꯗ꯭ꯔꯦꯟꯅ, "ꯏꯅꯤꯡꯊꯧ, ꯀꯔꯤ ꯇꯧꯕꯤꯔꯕꯒꯦ?" "ꯍꯥꯏ ꯅꯣꯡꯗ꯭ꯔꯦꯟ, ꯆꯪꯂꯛꯎ, ꯋꯥ ꯑꯔꯨꯕ ꯑꯃ ꯇꯥꯟꯅꯗꯕ ꯌꯥꯗ꯭ꯔꯦ." ꯅꯣꯡꯗ꯭ꯔꯦꯟ ꯆꯪꯁꯤꯟꯗꯨꯅ ꯀꯔꯤ ꯍꯥꯏꯔꯛꯄ ꯍꯥꯏꯅ ꯉꯥꯏꯗꯨꯅ ꯂꯩ꯫ ꯄꯀꯥꯁꯅꯥ
ꯇꯧꯔꯤꯕ ꯑꯗꯨꯒꯤ ꯑꯣꯟꯅ ꯇꯩꯅꯕꯗ ꯅꯣꯡꯗ꯭ꯔꯦ ꯑꯩꯒꯤ ꯊꯃꯣꯏꯁꯦ ꯅꯣꯡꯃ ꯅꯣꯡꯃꯒꯤ ꯋꯥꯡꯒꯣꯜꯒꯤ ꯅꯥꯛꯇ ꯁꯨꯝ ꯆꯤꯡꯁꯤꯟꯕꯒꯨꯝ ꯇꯧ ꯑꯩꯒꯤ ꯋꯥꯈꯜ ꯊꯃꯣꯏꯁꯦ ꯂꯩꯇꯥꯕ ꯉꯝꯂꯛꯇ꯭ꯔꯦ ꯍꯧꯖꯤꯛꯃꯛ ꯃꯥꯒꯤ ꯃꯅꯥꯛꯇ ꯆꯠꯁꯤ ꯑꯩ ꯈꯥꯡꯕ ꯉꯝꯂꯛꯇ꯭ꯔꯦ ꯅꯣꯡꯗ꯭ꯔꯦ ꯅꯠꯇꯦ ꯏꯕꯨꯡꯉꯣ ꯍꯧꯖꯤꯛ ꯃꯗꯨꯒꯤ ꯃꯇꯝ ꯅꯠꯇꯦ ꯆꯠꯀꯦ ꯍꯥꯏꯔꯕꯁꯨ ꯍꯣꯔꯦꯟ ꯅꯨꯃꯤꯗꯥꯡ ꯑꯣꯏꯅ ꯆꯠꯁꯤ ꯀꯔꯤ ꯍꯣꯔꯦꯟ ꯅꯨꯃꯤꯗꯥꯡ ꯍꯥꯏꯕ ꯍꯣꯔꯦꯟꯅ ꯐꯒꯅꯤ ꯍꯥꯏꯅ ꯈꯟꯖꯩ ꯍꯧꯖꯤꯛꯇꯤ ꯃꯤ ꯈ꯭ꯋꯥꯏꯁꯨ ꯂꯣꯏꯅ ꯂꯥꯡꯅꯔꯤ ꯍꯣꯔꯦꯟ ꯅꯨꯃꯤꯗꯥꯡ ꯃꯌꯥꯝꯅ ꯇꯨꯝꯅ ꯍꯤꯞꯅꯈꯤꯕ ꯃꯇꯝ ꯑꯗꯨꯗ ꯂꯣꯟꯅ ꯑꯩꯈꯣꯏ ꯑꯅꯤ ꯈꯛꯇꯃꯛ ꯆꯠꯂꯒ ꯂꯣꯏꯔꯦꯗꯅ ꯐꯔꯦ ꯑꯗꯨꯅ ꯐꯔꯒꯅꯤ ꯑꯗꯨꯕꯨ ꯋꯥꯐꯝ ꯑꯁꯦ ꯅꯥꯀꯣꯡ ꯑꯅꯤ ꯁꯨꯍꯟꯕ ꯌꯥꯕ ꯅꯠꯇꯦ ꯐꯒꯅꯤ ꯅꯤꯡꯊꯧ ꯅꯅꯥꯏꯅ ꯐꯅꯅꯕ ꯂꯣꯏꯅ ꯁꯤꯟꯖꯔꯒꯦ ꯑꯅꯤꯗꯣ ꯍꯣꯔꯦꯟ ꯅꯨꯃꯤꯗꯥꯡ ꯍꯥꯏꯗꯨꯅ ꯉꯥꯏꯗꯨꯅ ꯂꯩꯈ꯭ꯔꯦ ꯁꯅꯥꯅꯨ ꯅꯨꯃꯤꯗꯥꯡ ꯇꯥꯔꯛꯄ ꯉꯥꯏꯕ ꯉꯝꯖꯗꯦ ꯅꯨꯃꯤꯠ ꯍꯦꯛ ꯈꯤꯇꯪ ꯂꯩꯊꯈꯤꯕꯒ ꯁꯅꯥꯅꯨ ꯌꯣꯛꯆꯕꯤꯒꯤ ꯃꯅꯥꯛꯇ ꯆꯪꯂꯛꯏ ꯑꯗꯨꯒ ꯌꯣꯛꯆꯕꯤ ꯆꯠꯂꯁꯤ ꯍꯥꯏ ꯉꯥꯏꯈꯣꯅꯦ ꯅꯪꯕꯣ ꯅꯨꯃꯤꯠꯁꯦ ꯈꯔ ꯂꯩꯊꯈꯤꯁꯅꯨ ꯀꯣꯅꯨꯡꯒꯤ ꯃꯤ ꯎꯈ꯭ꯔꯕꯗꯤ ꯁꯣꯏꯗꯅ ꯋꯥ ꯑꯃꯨꯛ ꯊꯣꯛꯂꯒꯅꯤ ꯁꯅꯥꯅꯨ ꯍꯣꯏꯃꯥꯏ ꯍꯥꯏꯔꯝꯗ ꯃꯥꯒꯤ ꯀꯥꯗ ꯑꯃꯨꯛ ꯇꯨꯃꯤꯟꯅ ꯆꯪꯈ꯭ꯔꯦ ꯌꯣꯛꯆꯕꯤ ꯁꯅꯥꯅꯨꯒꯤ ꯃꯇꯧ ꯑꯗꯨꯗ ꯍꯦꯟꯅ ꯅꯨꯡꯉꯥꯏꯇꯕ ꯄꯣꯛꯆꯩ ꯉꯥꯏꯍꯥꯛ ꯑꯃꯨꯛ ꯂꯩꯔꯒ ꯁꯅꯥꯅꯨ ꯑꯃꯨꯛ ꯊꯣꯛꯂꯛꯏ ꯑꯗꯨꯒ ꯌꯣꯛꯆꯕꯤ ꯌꯥꯔꯅꯤ ꯃꯝꯈ꯭ꯔꯦ ꯆꯠꯂꯁꯤ ꯍꯣꯏ ꯆꯠꯂꯁꯤ ꯌꯣꯛꯆꯕꯤ ꯐꯤ ꯑꯃ ꯏꯟꯁꯤꯟꯗꯨꯅ ꯊꯣꯛꯂꯛꯏ ꯁꯅꯥꯅꯨ ꯃꯈꯣꯡ ꯑꯗꯨ ꯌꯧꯅꯤꯡꯕꯅ ꯇꯞꯅ ꯐꯥꯎꯕ ꯊꯥꯡꯅꯤꯡꯂꯛꯇ꯭ꯔꯦ ꯁꯟꯇ꯭ꯔꯤ ꯃꯌꯥꯝ ꯑꯗꯨꯅ ꯁꯅꯥꯅꯨꯗ ꯏꯕꯦꯝꯃ ꯀꯗꯥꯏꯗ ꯆꯠꯀꯗꯧꯔꯤꯕꯅꯣ ꯁꯅꯥꯅꯨ ꯃꯌꯥꯝꯗꯨꯗ ꯌꯦꯡꯂꯛꯏ ꯌꯣꯛꯆꯕꯤ ꯆꯪꯁꯤꯟꯗꯨꯅ ꯑꯩ ꯌꯥꯎꯔꯤ ꯑꯩꯒ ꯆꯠꯀꯗꯕꯅꯤ ꯅꯈꯣꯏꯒꯤ ꯅꯊꯧ ꯑꯗꯣ ꯇꯧꯔꯣ ꯌꯥꯔꯦ ꯃꯌꯥꯝ ꯑꯗꯨ ꯇꯨꯃꯤꯟꯅ ꯂꯩꯍꯧꯏ ꯁꯅꯥꯅꯨꯅ ꯍꯥꯟꯅ ꯄ꯭ꯔꯞ ꯆꯪꯁꯤꯟꯈꯤ ꯊꯣꯡꯖꯥꯎ ꯑꯗꯨꯒꯤ ꯅꯥꯀꯜꯗ ꯃꯤꯈꯨꯊꯣꯡ ꯑꯃ ꯄꯥꯜꯂꯤꯕ ꯑꯗꯨꯗ ꯄꯥꯛꯊꯗꯨꯅ ꯇꯞꯅ ꯔꯥꯖꯀꯨꯃꯥꯔ ꯑꯩꯅꯦ ꯁꯅꯥꯅꯨꯅꯦ ꯑꯝꯇ ꯊꯣꯛꯄꯤꯔꯛꯎ ꯁꯅꯥꯅꯨꯅ ꯀꯧꯔꯛꯂꯤꯕꯗꯨ ꯅꯣꯡꯌꯥꯏ ꯇꯥꯔꯗꯨꯅ ꯂꯣꯌꯨꯝꯕꯗ ꯃꯅꯥꯎ ꯏꯕꯨꯡꯉꯣ ꯁꯅꯥꯅꯨ ꯂꯥꯛꯑꯕ ꯃꯥꯜꯂꯦ ꯑꯝꯇ ꯊꯣꯛꯄꯤꯔꯨꯆꯣ ꯂꯣꯌꯨꯝꯕ ꯍꯧꯒꯠꯇꯨꯅ ꯊꯣꯛꯂꯛꯏ ꯁꯅꯥꯅꯨ ꯑꯃꯨꯛꯁꯨ ꯔꯥꯖꯀꯨꯃꯥꯔ ꯑꯩꯅꯦ ꯂꯣꯌꯨꯝꯕ ꯁꯅꯥꯅꯨꯒꯤ ꯃꯈꯨꯠ ꯑꯗꯨꯗ ꯄꯥꯏꯁꯤꯜꯂꯛꯏ ꯁꯅꯥꯅꯨ ꯊꯣꯛꯂꯛꯂꯤꯕ ꯑꯁꯤ ꯂꯣꯌꯨꯝꯕꯅꯤ ꯍꯥꯏꯕ ꯈꯪꯏ ꯁꯅꯥꯅꯨ ꯇꯞꯅ ꯔꯥꯖꯀꯨꯃꯥꯔ ꯑꯩ ꯅꯪꯕꯨ ꯎꯅꯤꯡꯗꯨꯅ ꯊꯣꯔꯛꯂꯤꯕꯅꯤ ꯑꯩꯒꯤ ꯂꯨꯍꯣꯡꯕꯒꯤ ꯃꯇꯝꯁꯨ ꯂꯦꯞꯂꯦ ꯑꯩꯕꯨ ꯀꯔꯝꯅ ꯂꯨꯍꯣꯡꯕꯁꯤ ꯌꯥꯎ ꯍꯥꯏꯕꯒꯦ ꯊꯃꯣꯏꯁꯤꯗ ꯔꯥꯖꯀꯨꯃꯥꯔꯒꯤ ꯃꯤꯅꯨꯡꯁꯤꯗꯅ ꯁꯤꯟꯕ ꯊꯨꯡꯅ ꯆꯥꯏꯊꯣꯛꯇꯨꯅ ꯂꯩꯔꯤ ꯁꯦ ꯍꯥꯏꯌꯨ ꯔꯥꯖꯀꯨꯃꯥꯔ ꯅꯪꯗꯤ ꯑꯩꯕꯨ ꯅꯨꯡꯁꯤꯗꯕ꯭ꯔꯥ ꯂꯣꯌꯨꯝꯕ ꯀꯔꯤꯁꯨ ꯈꯨꯝꯗꯦ ꯇꯨꯃꯤꯟꯅ ꯑꯗꯨꯝ ꯂꯦꯞꯇꯨꯅ ꯂꯩ ꯁꯅꯥꯅꯨ ꯑꯃꯨꯛꯁꯨ ꯔꯥꯖꯀꯨꯃꯥꯔ ꯅꯪ ꯑꯩꯕꯨ ꯄꯨꯗꯨꯅ ꯆꯠꯂꯨ ꯁꯅꯥ ꯂꯩꯕꯥꯛ ꯑꯗꯨꯗ ꯅꯪꯒꯤ ꯃꯤꯅꯥꯏ ꯅꯨꯄꯤ ꯑꯣꯏꯗꯨꯅ ꯂꯩꯔꯕꯁꯨ ꯑꯩ ꯂꯩꯖꯔꯒꯦ ꯔꯥꯖꯀꯨꯃꯥꯔ ꯑꯩꯈꯣꯏ ꯑꯅꯤ ꯆꯠꯈ꯭ꯔꯁꯤ ꯑꯩ ꯄꯥꯕꯨꯡ ꯈꯣꯏꯅ ꯍꯥꯏꯔꯤꯕ ꯂꯨꯍꯣꯡꯕꯁꯤ ꯌꯥꯕ ꯉꯝꯃꯣꯏ ꯅꯍꯥꯟ ꯃꯈꯩꯁꯨ ꯃꯈꯣꯏ ꯃꯌꯥꯝꯅ ꯑꯩꯕꯨ ꯅꯪꯒ ꯎꯅꯒꯅꯤ ꯍꯥꯏꯗꯨꯅ ꯀꯥꯗꯒꯤ ꯊꯣꯛꯍꯟꯗꯅ ꯃꯈꯣꯏ ꯃꯌꯥꯝꯅ ꯉꯥꯛꯇꯨꯅ ꯑꯩꯕꯨ ꯊꯝꯕꯅꯤ ꯍꯧꯖꯤꯛꯁꯨ ꯌꯣꯛꯆꯕꯤꯗ ꯍꯥꯏꯖꯗꯨꯅ ꯊꯣꯛꯂꯛꯂꯤꯕꯅꯤ ꯉꯁꯤꯅ ꯑꯩꯈꯣꯏ ꯑꯅꯤ ꯎꯅꯕꯒꯤ ꯑꯔꯣꯏꯕ ꯅꯨꯃꯤꯠꯅꯤ ꯔꯥꯖꯀꯨꯃꯥꯔ ꯑꯗꯨꯅ ꯍꯧꯖꯤꯛꯃꯛ ꯑꯩꯈꯣꯏ ꯆꯠꯍꯧꯔꯁꯦ ꯂꯣꯌꯨꯝꯕ ꯁꯅꯥꯅꯨꯒꯤ ꯃꯇꯧ ꯑꯗꯨꯗ ꯋꯥ ꯑꯃꯠꯇ ꯍꯥꯏꯕ ꯉꯝꯗ꯭ꯔꯦ ꯍꯥꯏꯐꯝ ꯈꯪꯗꯅ ꯂꯩ ꯁꯅꯥꯅꯨ ꯀꯞꯂꯛꯏ ꯂꯣꯌꯨꯝꯕꯅ ꯀꯔꯤꯃꯇ ꯈꯨꯝꯂꯛꯇꯕꯗꯨꯗ ꯔꯥꯖꯀꯨꯃꯥꯔ ꯅꯪ ꯑꯩꯅ ꯍꯥꯏꯔꯤꯕꯁꯤꯕꯨ ꯀꯔꯤꯃꯇ ꯈꯨꯝꯃꯔꯣꯏꯗ꯭ꯔꯣ ꯆꯨꯝꯃꯤ ꯄꯥꯕꯨꯡ ꯈꯣꯏꯅ ꯍꯥꯏꯕꯗꯣ ꯅꯈꯣꯏꯗꯤ ꯊꯃꯣꯏ ꯌꯥꯝꯅ ꯀꯜꯂꯤ ꯅꯪꯅ ꯑꯩꯕꯨ ꯀꯔꯤꯃꯇ ꯅꯨꯡꯁꯤꯕ ꯉꯝꯂꯣꯏ ꯍꯥꯏꯕꯗꯣ ꯏꯃꯥ ꯏꯄꯥꯅ ꯍꯥꯏꯕ ꯏꯟꯗꯗꯨꯅ ꯃꯌꯥꯝꯒꯤ ꯌꯦꯛꯅꯕ ꯅꯪꯕꯨ ꯑꯩꯅ ꯑꯩꯒꯤ ꯊꯃꯣꯏꯗꯁꯨ ꯅꯨꯡꯁꯤ ꯂꯥꯟꯐꯥ ꯑꯣꯏꯅ ꯊꯝꯂꯨꯔꯦ ꯔꯥꯖꯀꯨꯃꯥꯔ ꯇꯁꯦꯡꯅ ꯅꯪꯅ ꯅꯨꯡꯁꯤꯕ ꯉꯝꯗ꯭ꯔꯕ ꯅꯪꯒꯤ ꯁꯅꯥꯅꯨꯁꯦ ꯉꯁꯤꯗꯤ ꯅꯪꯕꯨ ꯎꯅꯤꯡꯕꯅ ꯑꯉꯥꯎꯕꯤ ꯍꯥꯏꯕꯗꯣ ꯑꯣꯏꯔꯦ ꯌꯣꯛꯆꯕꯤ ꯁꯅꯥꯅꯨꯗ ꯁꯅꯥꯅꯨ ꯅꯪꯕꯨ ꯂꯣꯏꯔꯣꯅꯦꯍꯦ ꯀꯣꯅꯨꯡꯒꯤ ꯃꯤ ꯊꯣꯔꯛꯄ ꯇꯥꯔꯦ ꯁꯅꯥꯅꯨ ꯂꯣꯌꯨꯝꯕꯒꯤ ꯃꯈꯨꯠ ꯑꯗꯨ ꯀꯟꯅ ꯄꯥꯏꯁꯤꯟꯗꯨꯅ ꯀꯞꯇꯨꯅ ꯍꯥꯏꯔꯛꯏ ꯔꯥꯖꯀꯨꯃꯥꯔ ꯑꯩꯕꯨ ꯀꯧꯔꯦ ꯋꯥꯍꯩ ꯑꯃꯇꯪ ꯑꯣꯏꯔꯕꯁꯨ ꯍꯥꯏꯌꯨꯒꯕ ꯅꯪꯒꯤ ꯂꯝꯍꯦꯟꯕꯤ ꯁꯅꯥꯅꯨ ꯑꯁꯤꯒꯤ ꯊꯃꯣꯏꯗ ꯆꯥꯛꯂꯤꯕ ꯃꯩꯆꯥꯛꯁꯦ ꯑꯃꯨꯛꯇꯗꯤ ꯀꯣꯛꯍꯟꯕꯤꯌꯨꯒꯕ ꯔꯥꯖꯀꯨꯃꯥꯔ ꯁꯅꯥꯅꯨꯒꯤ ꯃꯤꯠꯇꯒꯤ ꯇꯥꯔꯛꯂꯤꯕ ꯃꯄꯤ ꯑꯗꯨ ꯂꯣꯌꯨꯝꯕꯒꯤ ꯃꯈꯨꯠꯇ ꯇꯨꯞ ꯇꯥꯔꯛꯏ
Loyumba Sananugi pi adu ubada tumina leiba ngamdaduna marol lolai. Loyumba Sananu da hairei. Sananu, ai nangna haiba khuding loina yaraki. Adubu ngasidi chatlagumsi. Nongma matang chaba ama yengduna. Akhoi ani punna chatkrasi. Ai mayam sidasu wari sanaramlaki. Yokjabi amukasu. Sananua, laoni nangbo. Sananu loyumbada. Pari, adudi ngasigidi chatlagi. Sananu thona amuk chatki nongyai loyumbada. Manawi bungo, kari hairam libun. Loyumba Sananu na hairamba khuding amada chithadana tamlai. Nongyai madi harauduna. Manawi bungo, matang chapchari. Ishorna akhoi mayamgi awabasi ubiduna sinbirak libani. Matang ase manghalarisi. Matang hek lakpaga akhoi mayam punna chatkrasi. Aduga nongyai. Chatpa hairibasi Sananu su yawgadawribani. Aduna khangdawba. Adubu kaidawi haibagi. Mayamna tawnadabasu nate. Nate nongyai. Aina Sananu bu puduna chatlaga. Aigi Sanana aibu karini haina khankini. Madi aibu wana ngairamgani. Manawi bungo aduda thoina khanjin biruran. Ayawraga asengba warido ningthina liraga soidana phakini. Nanai su leizari. Aina su Wangol Sanada asengba pumba haizagani. Aikhoi yumda amuk hana halaunaba tawsi. Nongyai. Aigi thamoisina wafam asibu asuk yamna yaningribasibu karigino. Aigi Sana. Aigi Wangol. Mana aibu saukini. Waraukini haina ai yamna mipai. Ai magi thazababu kaidawnungda manghanba pamde. Mana aibu yamna thazakibani. Yamna nungshikibani. Manawi bungo aikhoi pumna makhangzai. Manawi bungo na Wangolbu kayagi matik nungsizai haibasu. Adubu fibamna matamna yadaduna tawba ngaktan. Aikhoina haijaribase amuktadi yabiyu kaidawbake. Ahal amana amuk hairei. Achumbani Manawi bungo nongyaina hairiba wafam asina aikhoi khwai mayamgi afaba oigani. Aikhoina su soidana Wangolda wari pumba haigani. Karimata chingnabirugan. Nanai aikhoi iyumadu phawba yaudrabasu. Sana leibak kang leibak aduda thawai ase tharabasu thajagi. Ima leibak lamnungsi yaudana. Aikhoi khwaibu mafam asida sihanbigano. Ibungogi nakhong khuya khada khurumjari. Nate adumna haibigano. Nakhoi khwaina aibu thawai pandabo oina uhanbiri. Aisu mayamna phawriba adumna phawdaba nate. Nakhoi mayamna adumna khallabadi aisu achengba tanja yengduna thokhinaba tawrasi. Luribadi aikhoi mafam asidagi tarai thokibadi yara. Makhoigi mi soidana khanglakani. Masina kamdawba. Chummi Manawi bungona takpibu. Adubu aikhoi thoktabadi yadabanina makhoiga mayoknaba taban. Angamba thauna lingjel puthokduna ibema Sananu masu aikhoigi angamba mateng pangjasan. Phari adudi malakpaga aikhoi thokrasi. Areiba uwa singasina aikhoina puba yaba khusu khulai khara sananaba tawrasi. Kaisum sang aduda lairiba maitai lanmi pomba kari karam tawsige. Mafam asi karamna thadoksige haina watana duna semba saba hokre. Sananu masu achengba tanja ngaiduna maitai lanmi singa thokiba haina wakhali sang thaba hore. Kayada kankraba Sananu magi nungsi mayai. Mapabung amadi lamdam asigi yeknaba. Mana kayagi matik nungsiruba pamjarubana. Asuk thauna phana lebliba asuk pambom tingliba. Pakasana Wangol Sana magi manakta chatkani haina chakngan chaduna mayamadu tumna hipnakiba ngaiduna leiri. Nongdren madi chasinkiba mayamaduna ngahak phawba leiba ngamdraduna nakhoktuna tumli. Pakasana ngai ngamdana Nongdren gi nakta changlai aduga. Hai, Nongdren, hawgalune. Tapta kai chasilaga nakhoktuna kasu tawri. Nongdren haribadu tade adum tumli. Pakasana makhol khara kalapna. Hai, Nongdren, nangbo aina haribasi tadabro? Nongdren khangprek khangna hawgalai. Manakta leiriba thangsang adu tap paiduna. Kadai, kanano, kadomda laibana. Hekta thengnajage. Pakasana matawduda nokningbasu phawrai. Pakasana noktuna. Thauna kadi phaidi phaine ibona.
Nang ay na yay. Manaw ibungo. Nade. Ining thawda arak ba yeknaba mayoknagi haiduna leizariba nongdren ni nongdren. Hai yare lep. Chanaba tawrasi. Matamse yokre. Horen thengmallabadi thong hangu haiba yaroi. Nongdren tingduna thamliba pungli do yengduna. Ining thaw tengkot ase lukadaba khasi khakta ngai. Ngai haktang ngai bana phagani haina ningjai. Nongdren yare theng chananaba tawrasi. Aigi thamoise mahi chentharakadawri. Ai wangol sanabu uningbana ai ngauri chatlasi. Pakasana wangol sana magi maina manai maselni haibaga karimata khankidre. Apamba aningba adutani mana taunanaba hotnariba. Atai kari amu aphaphata tawba yaba yadaba haiba amamu haikidre. Nongdren su upai leita. Hairibadu yaduna anido makhongna sanjen thongtamna haitharagwi. Aniduna sanathong lanna numidang aduda thokiba adu muktana uraduna. Karino numidang sida anisina chatlisiba. Mase afaba thabakti sungoi oiramlarai. Ai ina hobuna afaba oigani. Mukta masu sana konung asida leirakpa phana koirabani. Sana konung asigi miyoi khudingmakki magi machat loina khangi. Mukta anidugi khongchat adu jingnaduna lona mirak narak yengduna inarai. Nongdren chatna wakhal laktuna. Ining thaw horen kari hairaga thong hangangadage. Aikhoini hekta kauraga thong hangakani haibadudi aidi thajadebo. Chumme nangna haiba. Madugi wangol haibado adu kakna pangma nate. Sumdaurasi nangna makhoibu yambung yaima lakhore haina hai. Aduga makhoibu loba lakpani haina hekta hai. Aduna pharadrai ningthaw. Hairibasida mahakna yambungbu uningbana ngauduna chenthorklakadabani. Aduga aigi. Ase hairaga paka launa penna noi. Nongdren mi takhiba tare haiduna. Ining thaw lambini aikhoina chatlibasi. Kana amata khangba nati khara tapna nokpiyu. Paka wakhal tarakpada noklambadu toktuna tumina amuk chatkri. Anido leptana lakpana wangol sanagi thonga lansilakli. Anido wangol ki thonga lansilakpa aduda muktana ngakna. Karino tawribasidi. Karigino makhoi anina wangol ki yumda laklibasidi. Mukta pakasana hoina khanglaba thoklabadi thawai adu hingnaroi haibasu khangi. Adubu khangningba uningba aduna lona thokna kina thawai khubakta haptuna lona sum inarakli. Tampak yum khuding magi sintha loiduna tumna hipnaba matamni. Thakta thokpa tha jama khaktani. Magi mangalbu malem sinba thongna yeliba. Sumangdo thabal mangalna pungan ngali. Imung adudagi maingal amadi minin karigumba sahum ama phawba phangdaba aduda nongdren na hairai. Ibungo yumsidi mibu leitabra khangdene. Mana manin amata naide. Hai apangba gadha. Mini haidana ani mate khakta leibaduda kari samin phanggadawrige. Nupini haidana wa phawba ngangba ngamdabi dunabu lau changsi soidana leiramgani aina thajai. Aina haiba adu khakta taw. Atai thoidokpa tawgadaba leite khangabra. Anidu sum changsalakpa aduna churi tapham yoksilakle. Nongdren pakasana da wadi ngangda mamit adu yenglai. Pakasana midna ingit tawi. Wa khangba nongdren tapna kaurai. Senu nakhoibu tabro. Aniduna tawribadu uraga muktagi thamoida jingnaba langtaknaba asum helai. Mukta masu khanglibani pakasana mana wangol sanabu aduki matik pamjai haiba. Mukta sum yenglambadagi phibamasi mata amani. Ai ima ibema siza kahurudaba yade. Amamba marak aduda chenki sizagi manak tamna. Nongdren na kauribadu taraduna imungdagi kana sukhumlakte. Nongdren phana kaubada tadraba aduda wangol sana aini nabung nongdreni thongse amukta hang.
Sana konungdagi purakpa paun thongsi amukta hang kauribadu senu tare Wangol sana madi ngasidi kari khalurabano khangde yamna thenglubasu natri apikpa machadu konduna ningaidana tumthakri Senu imungdagi hoi hoi nanai hangjage Senu Wangol sana gi nakta hana changi Wangol sana machadu mathada konduna isisina tumlambi Senu pantharuba tawdana Wangol sana amta haugatpiyu Wangol wakhal taraktuna Senu kaidorabage Ibema sana konungi mi lai thongse amukta hangluse kari sana konungi mi haiba aduga numidang asidadi karigi akupa maroldi nanaisu khangzadri thoktuna amukta yengluse Nongdren phana kuina thoglaktaba aduda sauningbu phaurai Nongdren sauna Hairibasina khoida natabro sana konungi paubu karigi thawoidabano ining thawda taktuna warakhalu haibro Senu thongdu thuna hangduna Saubinu ibung aikhoi tumthakiduna tawjabani thong hek hangdoklubada latin mangal aduna pakasana gi maida ta aduna leplamba aduda Wangol sana masadu tu chungkiba khanghaude Wangol sana pakhatna manhawi bungo kari tawba yawbirabage pakasana usittaba minok ama haifet noktuna aduda adum hanglibadubu kariginu lakliba aikhoibu imungdaga amata changanu hairo imungda ngahak changlaga tapna ingna wari sabadi kari kai nongdre mani iningthau ase haiduna nongdren so pakagi matung induna noi Senu pakhatna hainingbudo karino hekta haibiro Nongdren usittana hoini haigeni saugan khri Senu nang sidi nasaknina ipa phazaradan aduk sagulidubu kariginoba Nongdren Senugi mamaiduda nalai Senu sauna mamaidu laithoktuna nakhoigi se aikhoibu nupi ngaktani karimata tawba ngamloi khanduna tawribra ningthina hairibasida chakru chalo paka wakhal ingna tapna gyan yamna tabagumna ngaikho aiwa haigi Nongdren nang suphimankhre sumdobuni Wangol imungda ngahaktang changlaga wari tapna ingna sanakisi arakpa mibu thongjindagi halhankiba haibase maitai aikhoigi chanabi nate ngasidi aikhoi ase atithi oirabani aduna aikhoibu belhal nungai hal aduna nakhoigi afaba oiduna bor chauna pirakadawribani Wangol sana asawbu sum henkalai karigi atithi ikaiba khangdaba nakhoibo law Senu changasila ase hairaga Senugi makhut chingduna imungda changge tawi paka Wangolgi makhut adu tap phaduna imungda chingsinduna angom ningthawna tumliba phamel aduda laktana insinki Wangol nangbo amukta tapthakhu ingna tapna wari ngahakta sanasi kadoge Senu Wangolbu chingsinkiba aduda pakhatna Wangol Senu imungda chinsinge tawi Nongdrenna Senugi makhut adu phaduna hai apangbi migi achikpa thugaiba haunade sida aikhoi anisu thabal mangala sida yengduna leisi Senu Nongdrendagi makhut adu thadoknaba phana kanna hone adubu nupa magi maphamdadi solaba nupi oibanina kayam yamna ngamlugani honajai haibagi wani Senu machi phawa lengba ngamde Senu sauna thado khutsi thado najabadi laikai tananaba lauduna laibak mimangda khonggoinagani hai adu tawhaidi hairibasida tuminayo nangshu achoba phamthol hapigadawribani Senu laikai tanaba lauge haina tawbada Nongdrenna phaduna Senugi machina adu mensinduna thamkre Senu wahai ama phawba haiba ngamdana makhong makhut adu kauduna khangi thongjil aduda imungdana kamdawri Wangol sana sauna mapi semna changsilakano harisini leiriba mafum adudagi khongphom ama phawba henjilake khangano aduk na thamoi pikpa mi phatta
ꯅꯪꯅ ꯑꯩꯒꯨꯝꯕꯒꯤ ꯍꯛꯆꯥꯡ ꯁꯣꯛꯄ ꯅꯇꯤꯛ ꯅꯠꯇꯦ, ꯆꯠꯈ꯭ꯔꯣ ꯆꯠꯂꯣ꯫ ꯑꯁꯤ ꯍꯥꯏꯔꯒ ꯋꯥꯡꯒꯣꯜꯁꯅꯥ ꯄꯀꯥꯁꯅꯥꯒꯤ ꯃꯃꯥꯏꯗꯨꯗ ꯃꯇꯤꯟ ꯁꯤꯠꯆꯤꯜꯂꯛꯏ꯫ ꯄꯀꯥꯁꯅꯥ ꯍꯧꯅ ꯍꯧꯅ ꯅꯣꯛꯇꯨꯅ ꯃꯃꯥꯏ ꯑꯗꯨ ꯅꯥꯟꯗꯨꯅ ꯃꯈꯨꯠ ꯈꯨꯕꯥꯛ ꯑꯗꯨ ꯌꯦꯡꯗꯨꯅ ꯅꯪꯅ ꯑꯩꯒꯤ ꯃꯥꯏꯗ ꯇꯤꯟ ꯁꯤꯠꯆꯤꯜꯂꯕ? ꯐꯩ꯫ ꯋꯥꯡꯒꯣꯜꯁꯅꯥ ꯇꯟꯖꯥ ꯑꯁꯤꯗ ꯆꯥꯛꯈꯨꯝꯗ ꯆꯪꯈꯤꯗꯨꯅ ꯍꯩꯖ꯭ꯔꯥꯡ ꯑꯗꯨ ꯊꯤꯗꯨꯅ ꯄꯥꯏꯈ꯭ꯔꯦ꯫ ꯄꯀꯥꯁꯅꯥ ꯑꯁꯨꯝ ꯇꯥꯅꯩ꯫ ꯋꯥꯡꯒꯣꯜ ꯊꯥꯡꯗꯨ ꯎꯠꯇꯨꯅ ꯀꯔꯤꯒꯨꯝꯕ ꯍꯥꯏꯔꯤꯕ ꯑꯁꯤꯗ ꯌꯥꯗ꯭ꯔꯕꯗꯤ ꯋꯥꯡꯒꯣꯜꯁꯅꯥ ꯅꯕꯦꯝꯃ ꯑꯩꯒꯤ ꯏꯒꯨꯜ ꯈꯪꯍꯟꯒꯅꯤ꯫ ꯅꯌꯥꯝꯕꯨꯡ ꯌꯥꯏꯃꯒꯤ ꯃꯕꯦꯝꯃ ꯁꯤꯖ ꯋꯥꯡꯒꯣꯜꯁꯅꯥꯅꯤ ꯍꯥꯏꯕꯁꯤ ꯀꯔꯤꯒꯤ ꯈꯪꯗꯦ? ꯃꯕꯨꯡꯉꯣ ꯃꯥꯒꯤ ꯃꯐꯝꯗ ꯋꯥꯔꯝ ꯄꯨꯝꯕ ꯇꯝꯗꯨꯅ ꯃꯤꯀꯨꯞꯇ ꯁꯅꯥ ꯀꯣꯅꯨꯡ ꯑꯁꯤꯒꯤ ꯃꯊ꯭ꯋꯥꯏ ꯑꯗꯣ ꯎꯠ ꯑꯣꯜꯍꯟꯕ ꯉꯝꯕ ꯅꯕꯨꯡꯉꯣ ꯑꯃ ꯑꯩꯒꯤꯗꯃꯛꯇ ꯂꯩ ꯍꯥꯏꯕꯁꯤ ꯀꯔꯤꯒꯤ ꯈꯪꯗꯕ ꯁꯥꯔꯤ? ꯍꯥꯏꯔꯤꯕꯁꯤꯅꯤ ꯏꯀꯥꯏ ꯈꯪꯗꯕ, ꯃꯩꯊꯥꯕ, ꯃꯤꯐꯠꯇ ꯅꯪꯒꯨꯝꯕꯅ ꯅꯕꯦꯝꯃ ꯑꯩꯒꯤ ꯃꯪꯖꯕ ꯁꯥꯔꯤ꯫ ꯍꯟꯗꯛ ꯃꯄꯣꯛ ꯑꯁꯤꯗꯗꯤ ꯂꯥꯏꯔꯗꯅ ꯃꯄꯣꯛ ꯈꯨꯗꯤꯡꯃꯛꯇ ꯑꯩꯒꯤ ꯏꯃꯤ ꯐꯥꯎꯕ ꯅꯦꯠꯄ ꯐꯪꯒꯅꯤ ꯍꯥꯏꯕꯗꯤ ꯈꯜꯂꯨꯒꯅꯨ꯫ ꯆꯠꯈ꯭ꯔꯣ ꯆꯠꯂꯣ, ꯅꯪꯒꯨꯝꯕ ꯁꯔꯝꯖ ꯆꯠꯄꯒꯤ ꯂꯩꯐꯝ ꯅꯠꯇꯦ ꯃꯁꯦ꯫ ꯍꯥꯏ ꯃꯁꯤ ꯀꯟꯊꯤꯒꯁꯨ ꯐꯨꯗꯣꯛꯄ ꯁꯥꯏꯅꯦ꯫ ꯍꯥꯏꯕꯤꯒꯦ ꯇꯥꯖꯧ꯫ ꯍꯧꯖꯤꯛ ꯑꯩꯅ ꯅꯊ꯭ꯋꯥꯏ ꯑꯁꯦ ꯃꯤꯀꯨꯞ ꯑꯁꯤꯗ ꯂꯧꯔꯕꯗ ꯀꯅꯥꯝꯇꯅ ꯁꯅꯥ ꯂꯩꯕꯥꯛ ꯑꯁꯤꯗ ꯐꯦ ꯂꯥꯎꯕ ꯉꯝꯕ ꯅꯠꯇꯦ꯫ ꯃꯁꯤ ꯅꯪ ꯈꯪꯖꯤꯜꯂꯨ꯫ ꯅꯤꯡꯊꯤꯅ ꯍꯥꯏꯔꯤꯉꯩꯁꯤꯗ ꯌꯥꯖꯧ, ꯁꯅꯥ ꯇꯥꯡꯕꯜ ꯐꯝꯗꯨꯅ ꯑꯩꯒꯤ ꯂꯩꯃꯔꯦꯝꯕꯤ ꯑꯣꯏꯗꯨꯅ ꯂꯩꯕꯥꯛ ꯑꯁꯦ ꯉꯥꯛꯃꯤꯟꯅꯁꯤ꯫ ꯀꯔꯤ? ꯅꯪꯒꯤ ꯂꯩꯃꯔꯦꯝꯕꯤ ꯑꯣꯏꯕ? ꯊꯨꯏ, ꯇꯨꯀꯠꯆꯩ! ꯅꯪꯒꯤ ꯑꯣꯏꯗ ꯅꯝꯊꯥꯛ ꯇꯧꯗꯨꯅ ꯐꯝꯈꯤꯕ ꯁꯅꯥ ꯈꯨꯕꯝ ꯑꯗꯣ ꯑꯩ ꯄꯥꯝꯗꯦ, ꯑꯩ ꯀꯜꯂꯛꯇꯦ꯫ ꯑꯩꯅ ꯍꯥꯏꯔꯤꯕꯁꯤꯅꯤ, ꯌꯥꯝ ꯊꯨꯅ ꯃꯐꯝ ꯑꯁꯤ ꯊꯥꯗꯣꯛꯇꯨꯅ ꯆꯠꯈ꯭ꯔꯣ꯫ ꯑꯗꯨꯅ ꯅꯪꯒꯤ ꯑꯐꯕ ꯑꯣꯏꯒꯅꯤ꯫ ꯅꯪꯒꯤ ꯅꯕꯨꯡꯉꯣꯟꯗ ꯇꯥꯔꯕꯗꯤ ꯀꯔꯥꯝ ꯆꯥꯎꯔꯤꯕ ꯅꯊ꯭ꯋꯥꯏ ꯑꯗꯣ ꯁꯣꯏꯗꯅ ꯂꯧꯕꯤꯈ꯭ꯔꯒꯅꯤ꯫ ꯑꯉꯥꯎꯕꯤ, ꯋꯥꯡꯒꯣꯜ ꯑꯉꯥꯎꯕꯤ, ꯅꯪꯕꯨ ꯉꯥꯎꯔꯕ꯭ꯔꯣ? ꯀꯕꯣꯗ ꯆꯠꯈ꯭ꯔꯕ ꯁꯤꯈ꯭ꯔꯕ ꯃꯤ ꯑꯗꯨꯕꯨ ꯍꯜꯂꯛꯇꯨꯅ ꯑꯩꯕꯨ ꯍꯥꯠꯂꯒꯗꯕ, ꯑꯗꯨꯁꯨ ꯍꯧꯖꯤꯛ ꯈꯨꯗꯛꯁꯤꯗ? ꯇꯧꯅꯨ ꯋꯥꯡꯒꯣꯜ, ꯍꯥꯏꯔꯤꯕꯁꯤꯅꯤ ꯑꯩꯕꯨ ꯅꯪꯒꯤ ꯂꯩꯍꯤ ꯄꯦꯟꯅ ꯑꯃꯨꯛꯇ ꯄꯤꯊꯣꯛ꯫ ꯀꯨꯏꯔꯕꯅꯤ ꯑꯩꯅ ꯅꯪꯒꯤ ꯂꯩꯍꯤꯇꯕꯨ ꯃꯤꯀꯥꯖꯗꯨꯅ ꯋꯥꯅ ꯉꯥꯏꯖꯔꯛꯂꯤꯕ꯫ ꯑꯁꯨꯛ ꯀꯨꯏꯅ ꯉꯥꯏꯖꯕꯒꯤ ꯑꯋꯥꯃꯟ ꯄꯤꯕꯤꯌꯨ ꯀꯩꯗꯧꯕꯒꯦ? ꯂꯩꯕꯥꯛꯀꯤ ꯅꯤꯡꯊꯧ ꯑꯃ ꯑꯣꯏꯔꯒ ꯑꯗꯨꯛ ꯀꯔꯥꯝ ꯆꯥꯎꯕ, ꯃꯤꯅꯨꯡꯁꯤ ꯂꯩꯇꯕ, ꯑꯗꯨꯁꯨ ꯅꯌꯥꯝꯕꯅ ꯍꯦꯛ ꯂꯧꯔꯤꯕ ꯅꯕꯦꯝꯃ ꯑꯩꯉꯣꯟꯗ! ꯇꯨꯀꯠꯆꯩ! ꯅꯪꯗꯤ ꯃꯤ ꯅꯠꯇꯤꯌꯦ, ꯅꯪꯗꯤ ꯁꯥꯅꯦ, ꯂꯝꯂꯛꯇ ꯂꯩꯕ ꯁꯥꯗꯒꯤꯁꯨ ꯍꯦꯟꯅ ꯇꯣꯟꯕ ꯁꯥꯅꯦ꯫ ꯄꯀꯥꯁꯅꯥ ꯈꯔꯒ ꯑꯃꯨꯛ ꯆꯪꯁꯤꯟꯗꯨꯅ ꯁꯦ ꯅꯨꯡꯁꯤꯊꯣꯏꯕꯤ, ꯁꯅꯥ, ꯑꯩꯅ ꯍꯥꯏꯔꯤꯕꯁꯤ ꯑꯝꯇ ꯌꯥꯎ ꯀꯩꯗꯧꯕꯒꯦ? ꯄꯀꯥꯁꯅꯥ ꯁꯨꯝ ꯆꯪꯁꯤꯜꯂꯛꯏ꯫ ꯑꯅꯤꯗꯨꯅ ꯂꯥꯡꯂꯛꯄꯗꯨꯗ ꯐꯃꯨꯡꯗ ꯇꯨꯝꯗꯨꯅ ꯂꯩꯔꯤꯕ ꯃꯆꯥꯗꯨꯁꯨ ꯇꯨꯝꯕ ꯌꯥꯗ꯭ꯔꯗꯨꯅ ꯀꯞꯄ ꯍꯧꯔꯛꯏ꯫ ꯃꯆꯥꯒꯤ ꯍꯪꯉꯥ ꯈꯣꯟꯖꯦꯜ ꯇꯥꯔꯒ ꯋꯥꯡꯒꯣꯜꯁꯅꯥꯒꯤ ꯊꯃꯣꯏꯗꯨ ꯃꯆꯦꯠ ꯇꯥꯅ ꯀꯥꯏꯊꯔꯛꯂꯤ꯫ ꯋꯥꯡꯒꯣꯜꯁꯅꯥ ꯀꯞꯇꯨꯅ ꯃꯆꯥꯕꯨ ꯌꯦꯡꯗꯨꯅ ꯏꯃꯥꯒꯤ ꯄꯥꯔꯤ, ꯏꯆꯥꯒꯤ ꯃꯄꯣꯛꯁꯦ ꯎꯊꯣꯛꯅꯁꯨ ꯂꯥꯏꯕꯛ ꯊꯤꯅ ꯇꯝꯂꯝꯈ꯭ꯔꯦꯗ꯫ ꯃꯄꯣꯛ ꯑꯁꯤꯗ ꯏꯆꯥꯕꯨ ꯃꯄꯨꯡ ꯐꯥꯅ ꯅꯥꯎꯌꯣꯛ ꯅꯥꯎꯈꯣꯟꯕ ꯉꯝꯂꯣꯏꯗꯧꯔꯦ꯫ ꯑꯗꯨꯕꯨ ꯏꯃꯥꯅ ꯂꯥꯟꯗꯕꯃꯛ ꯑꯣꯏꯔꯒꯗꯤ ꯏꯆꯥꯅ ꯄꯨꯝꯅꯃꯛ ꯃꯥꯏꯊꯤꯕ ꯄꯤꯗꯨꯅ ꯏꯄꯥ ꯏꯄꯨ ꯈ꯭ꯋꯥꯏꯒꯤ ꯈꯣꯡꯒꯨꯜ ꯂꯤꯕ ꯉꯝꯂꯛꯎꯀꯣ ꯏꯃꯥꯒꯤ ꯄꯥꯔꯤ꯫ ꯄꯀꯥꯁꯅꯥ ꯁꯥꯎꯅ ꯍꯧꯖꯤꯛ ꯑꯗꯨꯒꯤ ꯃꯇꯝ ꯅꯠꯇꯦ, ꯂꯥꯎ, ꯍꯥꯏꯔꯤꯕꯁꯦ ꯅꯤꯡꯊꯤꯅ ꯌꯥꯎ꯫ ꯅꯆꯥꯅꯨꯄꯥ ꯑꯁꯤꯁꯨ ꯅꯤꯡꯊꯧ ꯈꯨꯕꯝ ꯁꯤꯟꯅꯕꯤꯔꯝꯒꯦ꯫ ꯄꯀꯥꯁꯅꯥ ꯆꯪꯗꯨꯅ ꯋꯥꯡꯒꯣꯜꯁꯅꯥꯕꯨ ꯐꯥꯒꯗꯕꯒꯤ ꯍꯣꯠꯅꯩ꯫ ꯋꯥꯡꯒꯣꯜ ꯍꯤꯡꯅꯅꯕ ꯏꯃꯨꯡꯒꯤ ꯑꯀꯣꯏꯕꯗꯨ ꯊꯨꯡꯅ ꯆꯦꯜꯂꯤ꯫ ꯑꯃꯝꯕ ꯃꯔꯛꯀ ꯑꯣꯏꯔꯤ꯫ ꯏꯁꯤꯡ ꯌꯥꯎꯗꯨꯅ ꯊꯝꯂꯤꯕ ꯄꯨꯟ ꯑꯗꯨꯗ ꯊꯦꯡꯂꯨꯗꯨꯅ ꯌꯥꯎꯔꯝꯕ ꯏꯁꯤꯡ ꯄꯨꯝꯕ ꯀꯥꯏꯗꯨꯅ ꯍꯩꯊꯔꯛꯂꯤ꯫ ꯏꯁꯤꯡꯒꯤ ꯑꯅꯥꯟꯕ ꯃꯔꯛ ꯑꯗꯨꯗ ꯋꯥꯡꯒꯣꯜꯁꯅꯥ ꯑꯃꯨꯛꯁꯨ ꯇꯨꯁꯤꯟꯈ꯭ꯔꯦ꯫ ꯍꯟꯗꯛꯃꯨꯛꯇꯤ ꯄꯀꯥꯁꯅꯥꯒꯤ ꯃꯈꯨꯠ ꯆꯟꯒꯗꯕ ꯈꯤꯇꯪ ꯉꯥꯏꯔꯦ꯫ ꯋꯥꯡꯒꯣꯜꯁꯅꯥ ꯃꯁꯥ ꯄꯨꯝꯕ ꯂꯩꯈꯣꯝꯅ ꯄꯨꯝꯇꯩ ꯇꯩꯔꯦ꯫ ꯋꯥꯡꯒꯣꯜ ꯃꯈꯨꯠꯇ ꯄꯥꯏꯔꯤꯕ ꯊꯥꯡ ꯑꯗꯨꯗꯤ ꯁꯨꯛꯊꯥ ꯊꯥꯗꯣꯛꯇꯦ꯫ ꯋꯥꯡꯒꯣꯜꯁꯅꯥꯅ ꯊꯥꯡ ꯑꯗꯨ ꯎꯠꯇꯨꯅ ꯆꯪꯁꯤꯜꯂꯛꯀꯅꯨ ꯍꯥꯏꯔꯤꯁꯤꯅꯤ꯫ ꯄꯥꯞ ꯆꯦꯟꯕ ꯅꯈꯨꯠ ꯑꯗꯨꯅ ꯑꯩꯒꯤ ꯏꯁꯥꯗ ꯊꯦꯡꯉꯛꯀꯅꯨ꯫ ꯀꯔꯤ? ꯑꯩꯕꯨ ꯄꯥꯞ ꯆꯦꯜꯂꯦ ꯍꯥꯏꯕ? ꯑꯄꯪꯕꯤ, ꯂꯩꯕꯥꯛꯁꯤꯒꯤ ꯃꯍꯥꯔꯥꯅꯤ ꯑꯣꯏꯖꯧ ꯍꯥꯏꯔꯒ ꯅꯪꯅ ꯑꯗꯨꯛ ꯌꯥꯗ꯭ꯔꯤꯕ ꯀꯔꯤꯒꯤꯅꯣ? ꯄꯤꯛꯂꯤꯕ ꯑꯉꯥꯡ ꯃꯆꯥ ꯑꯗꯨꯁꯨ ꯍꯧꯅ ꯍꯦꯟꯅ ꯀꯞꯂꯛꯂꯦ꯫ ꯋꯥꯡꯒꯣꯜ ꯄꯀꯥꯁꯅꯥꯒꯤ ꯃꯈꯨꯠꯇꯒꯤ ꯂꯤꯊꯣꯛꯅꯕ ꯄꯥꯡꯒꯜ ꯁꯛꯇꯤ ꯀꯔꯤꯃꯠꯇ ꯂꯩꯇ꯭ꯔꯦ꯫ ꯋꯥꯡꯒꯣꯜ ꯀꯞꯇꯨꯅ ꯏꯃꯥꯒꯤ ꯄꯥꯔꯤ, ꯏꯆꯥꯅ ꯄꯨꯝꯅꯃꯛ ꯊꯦꯡꯅꯔꯛꯎꯀꯣ꯫ ꯃꯤꯐꯠꯇ,
ꯃꯄꯤ ꯑꯁꯤꯒꯤ ꯃꯈꯨꯠꯇ ꯏꯃꯥꯅ ꯁꯤꯒꯗꯕꯒꯤ ꯁꯔꯨꯛ ꯁꯤꯕꯒꯤ ꯁꯤꯕ ꯁꯇꯤ ꯙꯔꯃ ꯉꯥꯛꯇꯨꯅ ꯁꯤꯖꯈꯤꯕꯅ ꯍꯦꯟꯅ ꯐꯩ. ꯏꯃꯥꯒꯤ ꯄꯥꯔꯤ ꯏꯃꯥꯕꯨ ꯋꯥꯔꯧꯒꯅꯨꯀꯣ. ꯍꯌꯦꯡꯃꯨꯛꯀꯤ ꯃꯄꯣꯛ ꯍꯥꯏꯕꯗꯨꯅ ꯂꯩꯔꯝꯂꯕꯗꯤ ꯏꯃꯥ ꯏꯆꯥ ꯑꯃꯨꯛ ꯊꯦꯡꯅꯕ ꯑꯣꯏꯁꯤꯀꯣ. ꯋꯥꯡꯒꯣꯜ ꯁꯅꯥ ꯃꯈꯨꯠꯅ ꯄꯥꯏꯔꯝꯕ ꯍꯩꯖ꯭ꯔꯥꯡ ꯑꯗꯨꯅ ꯃꯁꯥ ꯃꯊꯟꯇ ꯊꯨꯝꯅ ꯊꯤꯟꯖꯤꯟꯖꯔꯛꯏ. ꯋꯥꯡꯒꯣꯜ ꯁꯅꯥ ꯒ꯭ꯌꯥꯟ ꯃꯥꯡꯅ ꯂꯩꯃꯥꯏ ꯑꯗꯨꯗ ꯇꯨꯊꯈꯤ. ꯁꯦꯅꯨ ꯊꯣꯡꯖꯤꯜ ꯋꯥꯡꯃꯗꯒꯤ ꯇꯧꯔꯤꯕꯗꯨ ꯎꯔꯗꯨꯅ ꯃꯈꯣꯡ ꯑꯗꯨ ꯐꯤꯔꯤꯡ ꯐꯤꯔꯤꯡ ꯆꯣꯡꯗꯨꯅ ꯈꯥꯡꯂꯤ. ꯅꯣꯡꯗ꯭ꯔꯦꯟ ꯍꯧꯖꯤꯛꯁꯨ ꯁꯦꯅꯨꯒꯤ ꯃꯆꯤꯟ ꯑꯗꯨ ꯃꯥ ꯁꯨꯛꯊꯥ ꯊꯥꯗꯣꯛꯇ꯭ꯔꯤ. ꯁꯦꯅꯨ ꯈꯥꯡꯕ ꯉꯝꯂꯛꯇ꯭ꯔꯗꯨꯅ ꯅꯣꯡꯗ꯭ꯔꯦꯟꯒꯤ ꯃꯈꯨꯠ ꯑꯗꯨ ꯃꯌꯥꯅ ꯀꯟꯅ ꯆꯤꯛꯂꯛꯏ. ꯅꯣꯡꯗ꯭ꯔꯦꯟ ꯆꯩꯅꯥꯗꯨ ꯈꯥꯡꯕ ꯉꯝꯗ꯭ꯔꯗꯨꯅ ꯁꯦꯅꯨꯕꯨ ꯈꯪꯊꯥ ꯊꯥꯗꯣꯛꯈꯤ. ꯁꯦꯅꯨ ꯆꯦꯟꯁꯤꯟꯗꯨꯅ ꯂꯩꯃꯥꯏ ꯊꯛꯇ ꯂꯩꯈꯣꯝ ꯂꯩꯅꯥꯡ ꯃꯔꯛꯇ ꯏꯈꯦꯡꯒ ꯌꯥꯎꯋꯟꯃꯤꯟꯅꯔꯤꯕ ꯋꯥꯡꯒꯣꯜ ꯁꯅꯥꯒꯤ ꯃꯁꯥꯕꯨ ꯄꯝꯈꯠꯇꯨꯅ ꯀꯞꯄ ꯍꯧꯔꯛꯏ. ꯏꯕꯦꯝꯃ, ꯑꯩꯗꯤ ꯃꯥꯡꯖꯔꯦꯗꯅ. ꯀꯔꯤꯅꯣ ꯇꯧꯔꯤꯕ ꯃꯇꯧ ꯑꯁꯤꯕꯣ? ꯁꯅꯥ, ꯅꯪꯕꯨ ꯑꯃꯨꯛꯇ ꯋꯥꯈꯜ ꯇꯥꯎ ꯀꯩꯗꯧꯕꯒꯦ? ꯑꯄꯤꯛꯄ ꯅꯆꯥꯁꯤꯕꯨ ꯀꯅꯥꯗ ꯁꯤꯟꯅꯔꯝꯕꯒꯦ? ꯋꯥꯡꯒꯣꯜ, ꯅꯪꯕꯨ ꯑꯃꯨꯛꯇ ꯍꯧꯒꯠꯂꯣ ꯀꯩꯗꯧꯕꯒꯦ? ꯅꯪꯒꯤ ꯁꯦꯅꯨꯅ ꯀꯧꯔꯤꯕꯁꯤꯕꯨ ꯇꯥꯗ꯭ꯔꯕꯔꯣ? ꯅꯪ ꯂꯩꯇꯕ ꯌꯨꯝꯁꯤꯗ ꯑꯩ ꯏꯗꯣꯝ ꯀꯔꯝ ꯂꯩꯍꯧ ꯍꯥꯏꯕꯅꯣ? ꯅꯪ ꯂꯩꯔꯤ ꯈꯟꯅ ꯅꯪꯒꯤ ꯑꯁꯥꯗ ꯑꯩꯅ ꯍꯤꯡꯖꯕꯅꯤ. ꯁꯅꯥ, ꯅꯪꯕꯨ ꯑꯃꯨꯛꯇ ꯍꯧꯒꯠꯂꯣ. ꯏꯃꯥ, ꯄꯥꯕꯨꯡ, ꯑꯩꯈꯣꯏꯒꯤ ꯋꯥꯡꯒꯣꯜꯁꯨ ꯏꯃꯥꯈꯣꯏꯒꯤ ꯃꯇꯨꯡ ꯏꯟꯗꯨꯅ ꯆꯠꯈ꯭ꯔꯦ. ꯑꯩꯕꯨ ꯊꯅꯝꯗꯨꯅ ꯆꯠꯈ꯭ꯔꯦ. ꯋꯥꯡꯒꯣꯜ ꯁꯅꯥ, ꯁꯦ ꯑꯃꯨꯛꯇ ꯍꯧꯒꯠꯂꯣ. ꯑꯩꯅ ꯀꯧꯔꯤꯕꯁꯦ ꯑꯃꯨꯛꯇ ꯈꯨꯝꯃꯣ. ꯑꯩꯕꯨ ꯏꯗꯣꯝ ꯀꯔꯝꯅ ꯂꯩꯍꯧ ꯍꯥꯏꯕꯒꯦ ꯁꯅꯥ? ꯅꯪꯕꯨ ꯅꯪꯒꯤ ꯂꯣꯌꯨꯝꯕ ꯂꯥꯛꯀꯅꯤ. ꯃꯥꯕꯨ ꯉꯥꯏꯔꯦ ꯍꯥꯏꯕꯗꯥꯏꯅꯦ. ꯅꯪꯗꯤ ꯑꯈꯥꯡ ꯀꯟꯕꯤꯅꯦ. ꯀꯔꯤꯒꯤ ꯑꯗꯨꯛ ꯅꯊꯟꯇ ꯁꯨꯛꯂꯝꯃꯝꯂꯕ ꯂꯝꯕꯤꯗꯨꯗ ꯅꯊꯟꯇ ꯆꯠꯈꯤꯕꯅꯣ? ꯍꯧꯒꯠꯂꯣ ꯁꯅꯥ. ꯁꯦꯅꯨ ꯑꯉꯥꯎꯕꯤꯒꯨꯝ ꯌꯨꯝꯌꯥꯏꯗꯨꯗ ꯃꯁꯝ ꯃꯅꯥ ꯏꯐꯥ ꯐꯥꯅ ꯋꯥꯡꯒꯣꯜꯕꯨ ꯀꯧ ꯀꯧꯗꯨꯅ ꯄꯦꯟꯅ ꯀꯞꯂꯤ. ꯏꯃꯨꯡ ꯑꯗꯨ ꯁꯦꯅꯨꯒꯤ ꯃꯤꯀꯞ ꯈꯣꯜꯇꯅ ꯄꯨꯝꯅꯤꯟ ꯅꯤꯜꯂꯤ. ꯄꯀꯥꯁꯅꯥ ꯑꯃꯗꯤ ꯅꯣꯡꯗ꯭ꯔꯦꯟ ꯑꯁꯨꯝ ꯊꯣꯛꯀꯅꯤ ꯍꯥꯏꯕꯗꯤ ꯈꯜꯂꯨꯗꯕꯅꯤ. ꯑꯅꯤꯗꯨ ꯏꯉꯛ ꯉꯛꯅ ꯌꯦꯡꯅꯗꯨꯅ ꯀꯔꯤ ꯇꯧꯒꯅꯤ ꯍꯥꯏꯕ ꯈꯪꯗꯅ ꯉꯥꯏꯍꯥꯛ ꯂꯩꯔꯒ ꯄꯀꯥꯅ ꯍꯥꯏꯔꯛꯏ. ꯅꯣꯡꯗ꯭ꯔꯦꯟ, ꯀꯔꯤ ꯌꯦꯡꯗꯨꯅ ꯂꯩꯕꯒꯦ? ꯂꯣꯏꯁꯤꯟꯕꯒꯤ ꯂꯣꯏꯁꯤꯟꯕ, ꯆꯠꯂꯣ. ꯁꯦꯅꯨꯁꯤꯁꯨ ꯂꯣꯏꯁꯤꯟꯈ꯭ꯔꯣ. ꯁꯦꯅꯨ ꯀꯞꯇꯨꯅ ꯈꯣꯟꯖꯦꯜ ꯋꯥꯡꯅ ꯂꯥꯎꯔꯛꯏ. ꯂꯥꯛꯑꯣ, ꯑꯩꯕꯨꯁꯨ ꯍꯥꯜꯂꯣ ꯂꯥꯛꯑꯣ. ꯑꯁꯨꯛ ꯃꯤꯅꯨꯡꯁꯤ ꯂꯩꯇꯕ, ꯇꯝꯊꯤꯔꯕ ꯅꯈꯣꯏꯒꯤ ꯃꯔꯛꯇ ꯑꯩ ꯍꯤꯡꯗꯨꯅ ꯂꯩꯕ ꯄꯥꯝꯗꯤꯌꯦ. ꯍꯦ ꯏꯃꯥ ꯀꯪꯂꯩꯄꯥꯛ, ꯉꯁꯤꯗꯤ ꯅꯪꯒꯤ ꯅꯇꯤꯛ ꯅꯉꯥꯜꯅ ꯁꯅꯥ ꯂꯩꯕꯥꯛ ꯀꯪꯂꯩꯄꯥꯛ ꯍꯥꯏꯅ ꯃꯥꯂꯦꯝ ꯁꯤꯟꯕ ꯊꯨꯡꯅ ꯐꯥꯎꯗꯨꯅ ꯃꯨꯅꯤ ꯔꯤꯁꯤ ꯀꯌꯥꯅ ꯇꯣꯞ ꯀꯌꯥ ꯀꯌꯥ ꯇꯧꯗꯨꯅ ꯂꯝꯗꯝ ꯑꯁꯤꯗ ꯄꯣꯛꯆꯒꯦ ꯍꯥꯏꯅ ꯅꯤꯡꯅꯔꯤꯕ ꯑꯁꯤꯕꯨ ꯃꯁꯤꯒꯨꯝꯕ ꯁꯔꯝ ꯆꯠꯄ ꯃꯈꯣꯏꯒꯤ ꯃꯔꯛꯇꯔꯥ? ꯂꯥꯎ, ꯑꯩꯕꯨꯁꯨ ꯍꯥꯜꯂꯣ ꯂꯥꯎ. ꯑꯀꯟꯕꯅ ꯈꯨꯠꯂꯤꯡꯕ, ꯑꯁꯣꯟꯕ ꯃꯤꯆꯪ ꯁꯪꯒ ꯂꯩꯖꯗꯕ ꯑꯩꯈꯣꯏꯒꯤ ꯍꯤꯡꯐꯝ ꯂꯝꯗꯝ ꯑꯁꯤꯗ ꯂꯩꯇꯦ. ꯑꯩꯕꯨꯁꯨ ꯍꯥꯜꯂꯣ ꯂꯥꯛꯑꯣ. ꯑꯩ ꯍꯤꯡꯅꯤꯡꯗ꯭ꯔꯦ, ꯑꯩ ꯍꯤꯡꯅꯤꯡꯗ꯭ꯔꯦ. ꯅꯣꯡꯗ꯭ꯔꯦꯟ ꯐꯅ ꯍꯥꯏꯖꯕꯒꯤ ꯋꯥꯇꯅꯤ. ꯌꯥꯝꯅ ꯃꯔꯥꯜ ꯂꯩꯖꯗ꯭ꯔꯕꯤ ꯅꯨꯄꯤ ꯃꯆꯥ ꯑꯃꯕꯨ ꯃꯈꯨꯠꯃꯛꯅ ꯍꯥꯠꯄꯒꯤ ꯌꯥꯊꯪ ꯄꯤꯔꯛꯄ ꯑꯗꯨꯃꯛꯇꯤ ꯃꯥꯁꯨ ꯈꯨꯗꯛ ꯑꯗꯨꯗ ꯉꯝꯗ꯭ꯔꯗꯨꯅ ꯇꯤꯡꯉꯛ ꯃꯥꯏꯉꯛꯅꯗꯨꯅ ꯌꯦꯡꯗꯨꯅ ꯂꯩ. ꯄꯀꯥꯅ ꯑꯃꯨꯛꯁꯨ ꯍꯥꯏꯔꯛꯏ. ꯅꯣꯡꯗ꯭ꯔꯦꯟ, ꯅꯪ ꯀꯔꯤ ꯌꯦꯡꯗꯨꯅ ꯂꯩꯔꯤ? ꯍꯥꯏꯔꯤꯕꯁꯤ ꯀꯅꯥꯗ? ꯆꯠꯂꯣ, ꯃꯤ ꯂꯥꯛꯄꯅ ꯍꯥꯟꯕ ꯇꯥꯔꯦ. ꯅꯣꯡꯗ꯭ꯔꯦꯟ ꯁꯦꯅꯨꯒꯤ ꯃꯅꯥꯛꯇ ꯈꯔ ꯆꯪꯁꯤꯜꯂꯤ. ꯑꯗꯨꯒ ꯏꯉꯥꯎ ꯉꯥꯎꯅ, ꯏꯅꯤꯡꯊꯧ, ꯀꯔꯤꯅ ꯍꯥꯠꯂꯣ ꯍꯥꯏꯕꯒꯦ? ꯍꯥꯏ ꯑꯄꯪꯕ, ꯆꯥꯛ ꯌꯥꯝ ꯆꯥꯕ, ꯅꯨꯄꯤ ꯃꯆꯥ ꯑꯃ ꯍꯥꯠꯄꯕꯨ ꯃꯉꯛ ꯁꯝ ꯑꯗꯨ ꯃꯦꯠꯊꯠꯄ꯭ꯔꯥ, ꯂꯩꯈꯥꯏꯕ꯭ꯔꯥ ꯀꯔꯤꯅꯣ ꯃꯀꯣꯛ ꯇꯧꯔꯒ ꯂꯣꯏꯔꯦꯗꯅ. ꯆꯠꯂꯣ, ꯈꯔ ꯊꯨꯅ ꯆꯠꯂꯣ ꯍꯥꯏꯕꯅꯦ. ꯐꯒꯅꯤ ꯅꯤꯡꯊꯧ. ꯅꯣꯡꯗ꯭ꯔꯦꯟ ꯇꯧꯅꯤꯡꯗ ꯁꯦꯅꯨꯒꯤ ꯃꯉꯛ ꯁꯝ ꯑꯗꯨ ꯀꯟꯅ ꯃꯦꯠꯁꯤꯜꯂꯛꯏ. ꯁꯦꯅꯨ ꯈꯥꯡꯕ ꯉꯝꯗ꯭ꯔꯗꯨꯅ ꯅꯣꯡꯗ꯭ꯔꯦꯟꯒꯤ ꯃꯈꯨꯠ ꯑꯗꯨ ꯀꯟꯅ ꯄꯥꯏꯁꯤꯟꯗꯨꯅ ꯂꯩꯃꯥꯏ ꯑꯗꯨꯗ ꯃꯈꯣꯡꯅ ꯁꯨꯔꯨ ꯁꯨꯔꯨ ꯅꯩꯕ ꯀꯥꯎꯕ ꯍꯧꯔꯛꯏ. ꯄꯀꯥꯁꯅꯥ ꯂꯦꯞꯇꯨꯅ ꯃꯈꯥ ꯇꯥꯔꯛꯏ. ꯈꯔ ꯀꯟꯅ ꯃꯦꯠꯁꯤꯜꯂꯨꯅꯦ, ꯁꯤꯗ꯭ꯔꯤꯅꯦꯍꯦ. ꯅꯣꯡꯗ꯭ꯔꯦꯟ ꯄꯀꯥꯁꯅꯥꯅ ꯍꯥꯏꯕ ꯈꯨꯗꯤꯡ ꯇꯧꯏ. ꯄꯀꯥꯁꯅꯥ ꯑꯃꯨꯛꯁꯨ, ꯍꯣ ꯑꯗꯨꯅꯤꯗꯅ. ꯈꯔꯒ ꯃꯦꯠꯁꯤꯜꯂꯨꯅꯦ. ꯁꯦꯅꯨ ꯃꯥꯁꯨ ꯃꯥꯒꯤ ꯑꯔꯣꯏꯕ ꯃꯇꯝ ꯑꯗꯨ ꯌꯧꯔꯛꯂꯗꯨꯅ ꯋꯥꯡꯒꯣꯜ ꯁꯅꯥꯒꯤ ꯃꯊꯛ ꯑꯗꯨꯗ ꯊꯋꯥꯏ ꯌꯥꯎꯗ꯭ꯔꯕ ꯍꯛꯆꯥꯡ ꯑꯗꯨ ꯏꯇꯤꯡ ꯇꯤꯡꯅ ꯍꯥꯏꯊꯔꯛꯏ. ꯃꯄꯨ ꯃꯅꯥꯏ ꯑꯅꯤꯗꯨ ꯀꯌꯥꯗ ꯆꯥꯟꯅꯖꯩ. ꯄꯤꯛꯂꯤꯉꯩꯗꯒꯤ ꯍꯧꯅ ꯍꯩꯁꯨꯡ ꯑꯃꯅ ꯌꯦꯟꯅ ꯈꯥꯏꯅꯗꯨꯅ ꯆꯥꯃꯤꯟꯅꯔꯛꯇꯨꯅ ꯄꯨꯟꯁꯤꯒꯤ ꯑꯋꯥ ꯅꯨꯡꯉꯥꯏ ꯀꯌꯥ ꯄꯨꯃꯤꯟꯅꯖꯔꯛꯄꯅꯤ. ꯉꯁꯤꯁꯨ ꯁꯦꯅꯨ ꯃꯥꯁꯨ ꯋꯥꯡꯒꯣꯜ ꯁꯅꯥꯕꯨ ꯊꯥꯗꯣꯛꯄ ꯌꯥꯗꯦ ꯍꯥꯏꯕꯒꯤ ꯃꯇꯥꯒꯨꯝ ꯋꯥꯡꯒꯣꯜꯒꯤ ꯃꯇꯨꯡ ꯏꯟꯅꯗꯨꯅ ꯑꯁꯤ ꯂꯝꯗꯝ ꯑꯗꯨꯗ ꯆꯠꯃꯤꯟꯅꯈꯤ꯫
Nongma numit amata senu mana Wangol Sanabu thadokide. Ngasisu thadokdana adumak chetminaki mapu manai animak. Tanja aduda Muktana pau pirukiba ibema Sizaga punna lakminare. Siza lakpaga tauramlibadu ubada pakhatna. Is, karino tawribasidi? Pakasana, nangbu ngaurabro, imadi loiredana. Siza mangda thawai yaudana taduna leiriba Wangol Sana amadi senubu konkhatuna. Imagi Wangol, imadi loiredana. Karigino, ichana ima lakpa ngairamdriba. Othokna laibak thina tamlamnida ko imaudi. Kanagumbana phangamdraba, sana khubam masibu nakhutmakta leiraba phawba. Nongmata phamlamdana chatkidako. Imagi senu pisak piklingaidagi hauna nabe magi seba tawduna da lakpani. Ngasisu nabe magi matung induna chatlabra. Hawgalo, ichabu warabro, karigi ningaidana tumduna laibano. Hawgalo. Siza harimati macha micha haina magi thamoida karimata khaizaba ngamba nupi natte. Laimaida taduna leiriba chanu ani adubu kon konduna angaubi amagumna lau khongduna kapli. Siza sauna machada yengduna. Aduk phattaba, mi phatta. Nangdi mi nate, nangdi sane. Mi amane mi amabu. Asuk tamthina ot naiba. Masibu kanana hona bage. Makoy singasi, nangna kanani haine khali. Nabe mangaktani haiba, nangna karigi khangde. Mahak thakta, leibak se, mikap mirao khona thaliba se. Karigi tade. Nangna ngamle haiduna. Karigi atuk minungsi leitre. Chakro chalo, nasakto uningde. Mapok khudingda, mi kaubuta supong lainangde. Paka sauna Nongdrenda. Nongdren, nang kari yengduna leire. Chalo, masam si phoiduna puthoko. Nongdren apokpi mama maktada asumna hairakpa asida ngakna yengduna ngaihakle. Paka amuksu makhatana. Nongdren, aina haibasi kanadano. Nongdren fana haiduna su leibak asigi leimarembi amada makhut makna haibadu pangthokpa ngamjade. Nongdren ingau ngauna. Iningthau. Ima Sizadabu. Paka hairaklibudu tap oktuna. Nongdren, nang aina haibasi kok mataudana. Nang shu aigi ahakpa chairak phangningbra. Ha? Siza sauna lauduna hairei. Lau, aibusu hatlu lau. Sagi lichat chatpa nakhoigi marakta ai mikup ama phawba panthaduna leiba pamde. Lau, adubu aine hinglingai mikup asida nahakpudi punsida kawba ngamlaroidaba para amadi tambiramgani. Asi hairaga Siza khollekay adu tananaba khonjel hauna lauba haurei. Paka sanama tawaduda sawbana mai haure. Paka handakti ma oina mama Sizagi manakta changsilai. Ima, nachana hairibasini. Tumina leibana imagi afaboigani. Karigi tumina leigani. Mara leizadaba mibu hatoklaga tumina leiyo haibadi kari. Aina leibak sarasana khanghanduna nakhoibu ahakpa chairak pihangani. Siza lauduna mapanda chenthoki. Lekai, aigi icha paka sanana Wangol Sana amadi senubu hale. Lekai, aigi icha mi hale. Paka mamagi matawaduda pakhatpa sum helai. Paka sana Nongdrenda. Hai, Nongdren, asitano. Chalo, lebak asigi miyam haurakpana hanba tare. Nongdren Sizabu tanaki. Paka sana ngasaidagi yeptuna leiriba thangadu satoktuna masu mamabu tanaki. Mukta tauribadu yengduna leiba sum ngamsilaktre. Changthokna lepluba ngamba matang sunatte. Mukta phamungda karisu khangdana makhong kauduna sanariba angang adubu urei. Muktana angang asisu soidana hatkiba tare. Ai angang asibuduna chenkibana faragani. Mukta mapanda langnaduna leiriba tanja aduda angang adubu pamduna thoglei. Mukta yumyai aduda masa pumba ikhengtana tairaba Wangol Sanabu yengduna kablai. Wangol Sana ichaldi mapok thinasu tamlamkreda. Nabungna ichalsingi karisu tawba ngamde. Adubu apikpa angang asibudi ibungna kanba ngambra yenglagi ko nabung chatlagi.
ꯃꯨꯛꯇꯥꯅ ꯑꯉꯥꯡ ꯑꯗꯨꯕꯨ ꯄꯝꯗꯨꯅ ꯋꯥꯡꯒꯣꯜ ꯁꯅꯥꯒꯤ ꯃꯁꯥ ꯑꯗꯨ ꯀꯥꯟꯗꯨꯅ ꯃꯅꯤꯡꯊꯣꯡꯂꯣꯝꯗ ꯇꯨꯃꯤꯟꯅ ꯆꯦꯟꯈ꯭ꯔꯦ꯫ ꯅꯣꯡꯗ꯭ꯔꯦꯟ ꯑꯃꯗꯤ ꯄꯀꯥꯁꯅꯥ ꯑꯅꯤ ꯆꯪꯗꯨꯅ ꯁꯤꯖꯕꯨ ꯁꯨꯃꯥꯡ ꯑꯗꯨꯗ ꯃꯁꯝ ꯂꯥꯛꯇꯨꯅ ꯆꯤꯡꯂꯤ꯫ ꯁꯤꯖ ꯄꯀꯥꯁꯅꯥꯒꯤ ꯃꯈꯨꯠ ꯑꯗꯨ ꯄꯥꯏꯁꯤꯟꯗꯨꯅ ꯊꯥꯗꯣꯛꯑꯣ ꯏꯃꯥꯒꯤ ꯄꯀꯥ, ꯅꯪꯁꯤꯕꯨ ꯊꯃꯣꯏꯒ ꯀꯔꯤꯃꯠꯇ ꯄꯥꯟꯗꯕ ꯁꯥꯔꯥ? ꯅꯃꯥꯃꯛꯇꯗ ꯑꯗꯨꯝꯕ ꯂꯤꯆꯠ ꯆꯠꯄ ꯇꯧꯍꯩꯗꯦ, ꯊꯥꯗꯣꯛꯑꯣ꯫ ꯀꯔꯤꯒꯤ ꯇꯧꯍꯩꯗꯕ? ꯅꯁꯥꯅ ꯁꯤꯗ ꯊꯣꯛꯅꯅꯕ ꯁꯤꯟꯖꯕꯅꯤ, ꯅꯪꯗꯤ ꯃꯁꯤꯅꯁꯨ ꯃꯇꯤꯛ ꯆꯥꯕꯅꯤ꯫ ꯑꯁꯤ ꯍꯥꯏꯔꯒ ꯃꯃꯥꯒꯤ ꯃꯁꯝ ꯑꯗꯨ ꯂꯥꯛꯇꯨꯅ ꯆꯤꯡꯏ꯫ ꯁꯤꯖ ꯏꯕꯦꯝꯃ ꯈꯥꯡꯕ ꯉꯝꯗ꯭ꯔꯗꯨꯅ ꯋꯥꯍꯩ ꯑꯃ ꯐꯥꯎꯕ ꯊꯣꯛꯄ ꯉꯝꯁꯤꯜꯂꯛꯇ꯭ꯔꯤ꯫ ꯅꯣꯡꯗ꯭ꯔꯦꯟ ꯇꯧꯔꯤꯕ ꯃꯌꯥꯝ ꯑꯗꯨ ꯎꯕꯗ ꯇꯁꯦꯡꯅ ꯃꯥ ꯅꯨꯡꯉꯥꯏꯇꯕ ꯑꯃ ꯐꯥꯎꯔꯛꯂꯤ꯫ ꯅꯣꯡꯗ꯭ꯔꯦꯟ ꯄꯀꯥꯁꯅꯥꯗ "ꯏꯅꯤꯡꯊꯧ, ꯏꯃꯥ ꯏꯕꯦꯝꯃꯃꯛꯇꯗ ꯑꯁꯨꯝꯅ ꯇꯧꯕ ꯑꯁꯤꯗꯤ ꯅꯅꯥꯏ ꯇꯧꯍꯟꯖꯅꯤꯡꯗꯦ." ꯀꯔꯤꯒꯤ ꯏꯃꯥ? ꯑꯩꯒꯤ ꯏꯐꯝꯗ ꯏꯃꯥ ꯍꯥꯏꯕ ꯑꯃꯃꯨꯛ ꯂꯩꯇꯦ꯫ ꯑꯩꯉꯣꯟꯗ ꯌꯦꯜꯂꯛꯄ, ꯑꯩꯒꯤ ꯂꯝꯕꯤ ꯊꯤꯡꯂꯛꯄ ꯈꯨꯗꯤꯡꯃꯛ ꯑꯩꯅ ꯂꯦꯝꯅ ꯑꯃꯠꯇ ꯊꯥꯔꯣꯏ꯫ ꯑꯩꯒꯤ ꯊꯥꯡꯁꯥꯡ ꯏꯇꯕꯨ ꯈꯧꯔꯥꯡꯂꯤꯕ ꯑꯁꯦ ꯄꯦꯟꯅ ꯄꯤꯊꯛꯀꯅꯤ꯫ ꯑꯩꯒꯤ ꯃꯥꯌꯣꯛꯇ ꯄꯤꯛꯈ꯭ꯔꯕ ꯖꯤꯕꯗꯒꯤ ꯍꯧꯔꯒ ꯊꯋꯥꯏ ꯄꯥꯟꯕ ꯑꯃꯠꯇ ꯂꯩꯕ ꯌꯥꯔꯣꯏ꯫ ꯃꯇꯝ ꯄꯨꯝꯅꯃꯛꯇ ꯑꯩꯕꯨ ꯇꯣꯈꯥꯏꯅ ꯊꯝꯗꯨꯅꯇ ꯂꯥꯛꯈꯤꯕꯅꯤ ꯌꯥꯝꯕꯨꯡ ꯑꯍꯜ ꯑꯃꯗꯤ ꯌꯥꯝꯕꯨꯡ ꯌꯥꯏꯃ, ꯃꯈꯣꯏ ꯑꯅꯤꯕꯨꯅ ꯑꯃꯠꯇ ꯑꯣꯏꯅ ꯄꯨꯟꯁꯤꯟꯗꯨꯅ ꯊꯝꯕ꯫ ꯉꯁꯤꯗꯤ ꯄꯨꯝꯅꯃꯛ ꯑꯗꯨꯒꯤ ꯅꯨꯃꯤꯠ ꯁꯨꯔꯕꯅꯤ꯫ ꯆꯠꯈ꯭ꯔꯣ ꯆꯠꯂꯣ, ꯅꯪꯁꯨ ꯃꯆꯥꯅꯨꯄꯥ ꯑꯅꯤꯒꯤ ꯃꯇꯨꯡ ꯏꯟꯗꯨꯅ꯫ ꯑꯁꯤ ꯍꯥꯏꯔꯒ ꯈꯨꯠꯁꯨꯊꯥꯡ ꯑꯗꯨ ꯋꯥꯡꯅ ꯍꯥꯏꯒꯠꯇꯨꯅ ꯃꯃꯥ ꯁꯤꯖꯒꯤ ꯊꯕꯥꯛ ꯑꯗꯨ ꯊꯨꯝꯅ ꯊꯤꯟꯖꯤꯜꯂꯛꯏ꯫ ꯁꯤꯖ ꯀꯔꯤꯁꯨ ꯍꯥꯏꯔꯝꯗ ꯋꯥꯡꯒꯣꯜꯒꯤ ꯁꯨꯃꯥꯡ ꯑꯗꯨꯗ ꯊꯋꯥꯏ ꯌꯥꯎꯗ꯭ꯔꯕ ꯍꯛꯆꯥꯡ ꯑꯗꯨ ꯇꯥꯗꯨꯅ ꯂꯩꯈ꯭ꯔꯦ꯫ ꯄꯀꯥ ꯀꯂꯛ ꯄꯦꯟꯅ "ꯈꯪꯕ꯭ꯔꯥ, ꯄꯀꯥꯁꯅꯥ ꯑꯩꯒꯤ ꯏꯐꯝꯗ ꯀꯅꯥꯃꯠꯇꯅ ꯁꯤꯡꯅꯕ ꯌꯥꯔꯣꯏ." ꯄꯀꯥꯁꯅꯥ ꯊꯥꯡꯗꯣ ꯑꯃꯨꯛꯁꯨ ꯁꯠꯇꯣꯛꯇꯨꯅ ꯊꯤꯟꯖꯤꯜꯂꯛꯏ꯫ ꯅꯣꯡꯗ꯭ꯔꯦꯟ ꯇꯧꯔꯤꯕꯗꯨ ꯌꯦꯡꯕ ꯉꯝꯗꯅ ꯃꯃꯤꯠ ꯎꯏꯁꯤꯟꯗꯨꯅ ꯈꯥꯡꯏ꯫ ꯄꯀꯥꯁꯅꯥ ꯃꯃꯥ ꯏꯕꯦꯝꯃꯗꯒꯤ ꯀꯥꯞꯊꯣꯔꯛꯄ ꯏꯅ ꯃꯁꯥ ꯄꯨꯝꯕ ꯆꯣꯡꯂꯤ꯫ ꯊꯥꯡ ꯑꯗꯨꯗꯒꯤ ꯆꯦꯟꯊꯔꯛꯄ ꯏꯅ ꯂꯩꯃꯥꯏ ꯑꯗꯨꯗ ꯆꯦꯟꯊꯔꯛꯏ꯫ "ꯁꯤꯖ ꯏꯕꯦꯝꯃ, ꯀꯌꯥꯗ ꯂꯥꯏꯕꯛ ꯊꯤꯈ꯭ꯔꯕ, ꯀꯌꯥꯗ ꯇꯣꯟꯈ꯭ꯔꯕ! ꯅꯪꯅ ꯍꯦꯛ ꯄꯣꯛꯆꯕ ꯅꯆꯥꯒꯤ ꯃꯈꯨꯠꯃꯛꯇꯗ ꯂꯣꯏꯌꯨ ꯍꯥꯏꯅ ꯇꯝꯂꯝꯂꯕꯣꯏꯔꯦꯗꯀꯣ꯫ ꯁꯅꯥ ꯂꯩꯄꯥꯛ ꯀꯪꯂꯩꯄꯥꯛ ꯑꯁꯤꯗ ꯅꯪꯒꯤ ꯅꯃꯤꯡꯇꯅ ꯌꯨꯝꯊꯣꯡ ꯈꯨꯗꯤꯡ ꯉꯥꯟꯊꯣꯏꯗꯨꯅ ꯂꯩꯔꯝꯕ, ꯁꯅꯥ ꯐꯝꯕꯥꯜ ꯇꯣꯡꯗꯨꯅ ꯂꯩꯕꯥꯛꯀꯤ ꯋꯥꯌꯦꯜ ꯂꯤꯛꯂꯝ ꯆꯨꯝꯅ ꯋꯥꯌꯦꯜꯂꯝꯕ ꯅꯪꯒꯤ ꯃꯤꯅꯨꯡꯁꯤ ꯆꯥꯎꯕ ꯑꯆꯥꯟ ꯃꯤꯔꯥꯏ ꯅꯥꯏꯗꯕ ꯅꯇꯧꯅ ꯂꯩꯕꯥꯛ ꯃꯤꯌꯥꯝꯅ ꯏꯀꯥꯏ ꯈꯨꯝꯅꯔꯝꯕ, ꯅꯪꯇꯕꯨ ꯁꯣꯟꯅꯔꯝꯕ, ꯉꯁꯤꯗꯤ ꯑꯍꯤꯡꯒꯤ ꯊꯥꯕꯜꯂꯩꯅ ꯀꯣꯔꯧꯍꯟꯕ ꯃꯥꯒꯤ ꯃꯁꯦꯛ ꯃꯉꯥꯜ ꯐꯪꯗ꯭ꯔꯤꯉꯩ ꯂꯩꯃꯥꯏ ꯊꯛꯇ ꯆꯣꯏꯅ ꯀꯦꯟꯈꯤꯕꯒꯨꯝꯅ ꯊꯥꯕꯜꯅ ꯐꯤꯉꯧ ꯐꯧꯔꯕ ꯑꯉꯣꯝ ꯅꯤꯡꯊꯧ ꯃꯥꯒꯤ ꯁꯨꯃꯥꯡꯃꯛꯇꯗ ꯃꯃꯜ ꯂꯩꯇꯕ ꯂꯩꯔꯥꯡ ꯑꯃꯒꯨꯝꯅ ꯇꯥꯗꯨꯅ ꯑꯁꯤ ꯂꯝꯗꯝ ꯄꯥꯡꯈ꯭ꯔꯦ꯫ ꯑꯣꯟꯊꯣꯛꯄꯒꯤ ꯑꯍꯤꯡ ꯍꯥꯏꯕꯗꯨꯅꯤ꯫ ꯆꯤꯛꯂ ꯁꯨꯛꯂꯕ ꯃꯐꯝ ꯑꯁꯤꯗ ꯅꯨꯖꯥ ꯑꯍꯨꯝꯃꯛꯅ ꯊꯋꯥꯏ ꯌꯥꯎꯗꯅ ꯍꯛꯆꯥꯡ ꯑꯗꯨꯅ ꯏꯈꯦꯡꯂꯛꯇ ꯌꯥꯑꯣꯜꯂꯤ꯫ ꯅꯣꯡꯗ꯭ꯔꯦꯟ ꯃꯥꯗꯤ ꯃꯇꯧ ꯑꯗꯨꯗ ꯃꯁꯥ ꯄꯨꯝꯕ ꯅꯤꯛꯈ꯭ꯔꯦ꯫ ꯇꯧꯔꯤꯕꯗꯨ ꯌꯦꯡꯗꯨꯅ ꯇꯨꯃꯤꯟꯅ ꯑꯗꯨꯝ ꯃꯔꯩ꯫ ꯄꯀꯥꯁꯅꯥ ꯁꯥꯎꯅ "ꯑꯁꯤꯒꯨꯝꯕ ꯑꯍꯤꯡ ꯑꯁꯦ ꯅꯈꯣꯏꯅ ꯊꯣꯛꯅꯅꯕ ꯍꯣꯠꯅꯖꯈꯤꯕꯅꯤ꯫ ꯊꯕꯛꯁꯤꯡ ꯑꯗꯨꯅ ꯑꯣꯏꯍꯜꯂꯛꯄꯅꯤ꯫ ꯄꯦꯜꯂꯦ, ꯑꯩ ꯄꯦꯜꯂꯦ꯫ ꯍꯧꯖꯤꯛꯇꯤ ꯑꯩꯒꯤ ꯑꯅꯤꯡꯕ ꯑꯄꯥꯝꯕ ꯂꯣꯏꯅ ꯊꯨꯡꯂꯦ꯫ ꯑꯩꯒꯤ ꯏꯐꯝꯗ ꯈꯨꯔꯧ ꯊꯥꯡꯕꯤꯅꯕ ꯌꯦꯠꯄꯤꯅꯕ ꯀꯅꯥꯃꯠꯇ ꯂꯩꯔꯣꯏ." ꯅꯣꯡꯗ꯭ꯔꯦꯟ ꯄꯥꯈꯠꯅ "ꯏꯅꯤꯡꯊꯧ, ꯇꯧꯔꯤꯕ ꯃꯇꯧ ꯑꯁꯤꯕꯨ ꯀꯔꯤꯅꯣ? ꯑꯁꯨꯝꯅ ꯇꯧꯔꯤꯕ ꯑꯁꯤꯕꯨ ꯆꯨꯝꯂꯤꯕ꯭ꯔꯥ?" "ꯅꯣꯡꯗ꯭ꯔꯦꯟ, ꯅꯨꯄꯥ ꯃꯥꯟꯗꯕ ꯇꯧꯒꯅꯨ꯫ ꯌꯦꯛꯅꯕ ꯃꯆꯤꯟ ꯊꯝꯐꯗꯦ꯫ ꯇꯧꯔꯤꯕꯁꯤꯅ ꯈ꯭ꯋꯥꯏꯗꯒꯤ ꯃꯇꯤꯛ ꯆꯥꯕ ꯊꯕꯛ ꯊꯧꯔꯝꯅꯤ꯫ ꯂꯥꯎ, ꯆꯠꯅꯅꯕ ꯇꯧꯔꯁꯤ꯫ ꯅꯣꯡ ꯉꯥꯟꯕꯅ ꯍꯟꯖꯤꯜꯂꯛꯄ ꯇꯥꯔꯦ." ꯑꯁꯤ ꯍꯥꯏꯔꯒ ꯄꯀꯥꯁꯅꯥ ꯃꯥꯡ ꯊꯥꯡꯗꯨꯅ ꯂꯩꯃꯥꯏꯗ ꯇꯥꯍꯧꯔꯤꯕ ꯃꯃꯥ ꯐꯥꯎꯕ ꯌꯦꯡꯂꯝꯗꯅ ꯊꯨꯅ ꯁꯅꯥ ꯀꯣꯅꯨꯡ ꯇꯝꯅ ꯂꯥꯛꯏ꯫ ꯅꯣꯡꯗ꯭ꯔꯦꯟ ꯃꯈꯥ ꯑꯃꯨꯛ ꯇꯥꯔꯝꯗꯅ ꯄꯀꯥꯁꯅꯥꯒꯤ ꯃꯇꯨꯡ ꯏꯟꯅꯗꯨꯅ ꯑꯗꯨꯃꯛ ꯂꯥꯛꯂꯤ꯫ "ꯑꯣꯟꯊꯣꯛꯅꯁꯨ ꯐꯠꯇꯦꯗꯀꯣ ꯄꯀꯥꯁꯅꯥ ꯅꯪꯁꯦ꯫ ꯃꯌꯥꯝ ꯄꯣꯛꯄꯗ ꯑꯃ ꯌꯥꯎꯏ ꯍꯥꯏꯕꯗꯨ ꯄꯀꯥꯒꯤ ꯃꯐꯝꯗ ꯊꯣꯛꯎ ꯍꯥꯏꯅ ꯇꯝꯈ꯭ꯔꯦ꯫ ꯀꯨꯏꯔꯦ ꯁꯅꯥ ꯀꯣꯅꯨꯡ ꯑꯁꯤꯗ ꯑꯁꯨꯝꯅ ꯃꯅꯤꯡ ꯇꯝꯒꯦ ꯈꯜꯂꯛꯂꯤꯕ꯫ ꯃꯇꯝꯅ ꯑꯁꯨꯝ ꯍꯧꯈꯤꯕꯅ ꯃꯃꯥ ꯏꯕꯦꯝꯃ ꯁꯤꯖ ꯃꯈꯣꯏ ꯑꯍꯨꯝꯒꯤ ꯃꯊꯧ ꯃꯉꯝ ꯂꯣꯏꯅ ꯇꯧꯕ ꯂꯣꯏꯈ꯭ꯔꯦ꯫ ꯄꯀꯥꯁꯅꯥ ꯃꯁꯥꯃꯛꯅ ꯃꯃꯥꯕꯨ ꯍꯥꯠꯄꯅꯤ ꯍꯥꯏꯕ ꯈꯪꯂꯕ ꯀꯅꯥ ꯑꯃꯠꯇ ꯄꯀꯥꯒꯤ ꯃꯊꯛꯇ ꯀꯔꯤꯒꯨꯝꯕ ꯋꯥꯍꯩ ꯑꯃ ꯐꯥꯎꯕ ꯍꯥꯏꯕ ꯉꯝꯅꯗꯦ, ꯊꯃꯣꯏꯗ ꯇꯨꯃꯤꯟ ꯇꯛꯁꯤ ꯁꯣꯟꯕ ꯅꯠꯇꯅ꯫ ꯁꯅꯥꯅꯨ ꯉꯁꯤ ꯃꯥꯒꯤ ꯃꯄꯣꯛ ꯅꯨꯃꯤꯠꯅꯤ ꯍꯥꯏꯅ ꯅꯨꯃꯤꯠ ꯊꯣꯛꯇ꯭ꯔꯤꯉꯩꯗꯒꯤ ꯍꯧꯒꯠꯇꯨꯅ ꯁꯅꯥ ꯀꯣꯅꯨꯡꯒꯤ ꯂꯥꯏꯐꯝꯁꯤꯡ ꯁꯤꯟꯕ ꯊꯨꯡꯅ ꯁꯤꯠꯄ ꯁꯦꯡꯕ ꯇꯧꯔꯛꯏ꯫
ꯌꯣꯛꯆꯕꯤꯅ ꯍꯧꯒꯠꯂꯛꯄꯗ ꯁꯅꯥꯅꯨꯅ ꯇꯧꯔꯝꯂꯤꯕ ꯑꯗꯨ ꯎꯕꯗ ꯉꯛꯅ "ꯏꯃꯥꯒꯤ ꯁꯅꯥꯅꯨ, ꯏꯆꯥꯕꯨ ꯀꯔꯤꯃꯨꯛ ꯈꯜꯂꯛꯑꯕꯒꯦ?" ꯁꯅꯥꯅꯨ ꯅꯣꯛꯐꯦꯠ ꯇꯧꯅ "ꯑꯩꯅ ꯑꯁꯨꯝꯅ ꯇꯧꯕꯁꯤꯕꯨ ꯌꯥꯝ ꯄꯛꯆꯗꯕ꯭ꯔꯅꯤ ꯌꯣꯛꯆꯕꯤ?" ꯌꯣꯛꯆꯕꯤ ꯁꯅꯥꯅꯨꯒꯤ ꯊꯋꯥꯏ ꯌꯥꯎꯖꯕ ꯃꯇꯧ ꯑꯗꯨꯗ ꯅꯣꯛꯇꯨꯅ "ꯄꯛꯏꯗ ꯄꯛꯏꯗ, ꯏꯆꯥꯅ ꯇꯧꯕꯕꯨ ꯀꯔꯤꯒꯤ ꯄꯛꯑꯣꯏ ꯍꯥꯏꯕꯒꯦ? ꯏꯆꯥꯒꯤ ꯃꯐꯝꯗꯗꯤ ꯂꯣꯏꯅ ꯄꯛꯏ, ꯄꯛꯇꯕ ꯍꯥꯏꯕ ꯑꯃꯃꯨꯛ ꯂꯩꯇꯦ꯫ ꯑꯗꯨꯕꯨꯅꯦ, ꯏꯆꯥꯅ ꯇꯧꯔꯤꯕ ꯑꯁꯤꯒꯤ ꯃꯔꯝ ꯑꯃꯗꯤ ꯂꯩꯐꯝ ꯊꯣꯛꯏ, ꯏꯃꯥꯗ ꯍꯥꯏꯌꯨꯗꯅ." "ꯌꯣꯛꯆꯕꯤ, ꯅꯪꯁꯦ ꯑꯩꯕꯨ ꯀꯔꯤꯃꯇ ꯅꯨꯡꯁꯤꯗ꯭ꯔꯕ꯭ꯔꯥ ꯈꯪꯗꯦ꯫ ꯑꯩꯒꯤ ꯍꯥꯏꯕ ꯑꯔꯨꯕ ꯋꯥꯐꯝ ꯑꯃꯠꯇ ꯈꯪꯕ ꯉꯝꯗꯕꯒꯨꯝꯅ ꯍꯦꯛ ꯍꯦꯛ ꯇꯧꯔꯤꯕꯁꯤꯕꯨ ꯀꯔꯤꯒꯤꯅꯣꯕ? ꯑꯩꯕꯨ ꯏꯆꯥꯒꯤ ꯑꯄꯥꯝꯕ ꯑꯅꯤꯡꯕ ꯈꯪꯕ ꯉꯝꯗꯕꯤ ꯃꯃꯥ ꯍꯥꯏꯕꯤꯗꯨꯁꯨ ꯑꯣꯏꯔꯝꯂꯦꯗꯅ." ꯌꯣꯛꯆꯕꯤ ꯃꯀꯥ ꯂꯥꯝꯅ ꯑꯃꯨꯛ ꯅꯣꯛꯇꯨꯅ ꯃꯈꯥ ꯇꯥꯔꯛꯏ "ꯑꯗꯨꯕꯨ ꯏꯃꯥꯗ ꯑꯝꯇꯗꯤ ꯍꯥꯏꯌꯨꯗꯅ ꯏꯆꯥꯒꯤ ꯃꯔꯨ ꯑꯣꯏꯕꯗꯣ." ꯁꯅꯥꯅꯨ ꯅꯣꯛꯐꯦꯠ ꯇꯧꯅ ꯌꯣꯛꯆꯕꯤꯒꯤ ꯅꯥꯀꯣꯡ ꯃꯌꯥꯗ ꯇꯞꯅ ꯍꯥꯏꯔꯛꯏ "ꯍꯣ, ꯉꯁꯤꯁꯦ ꯑꯩꯒꯤ ꯏꯄꯣꯛ ꯅꯨꯃꯤꯠꯅꯤ, ꯑꯗꯨꯅꯅꯦ ꯀꯣꯅꯨꯡ ꯑꯁꯤꯗ ꯂꯩꯕ ꯂꯥꯏꯐꯝ ꯈꯨꯗꯤꯡ ꯁꯤꯟꯕ ꯊꯨꯡꯅ 8ꯀꯤ ꯁꯦꯟꯖꯥ ꯀꯠꯇꯨꯅ ꯊꯧꯅꯤꯖꯒꯦ." "ꯏꯍꯦ, ꯉꯁꯤꯁꯤꯕꯨ ꯁꯖꯤꯕꯨꯒꯤ 9ꯅꯤ ꯄꯥꯟꯕꯅꯤꯀꯣ? ꯑꯁ, ꯏꯃꯥꯗꯤ ꯀꯥꯎꯊꯣꯛꯎꯔꯦꯗꯅ ꯏꯆꯥꯒꯤ ꯑꯔꯨꯕ ꯅꯨꯃꯤꯠ ꯑꯁꯤꯗ." "ꯑꯗꯨꯅꯤ, ꯑꯩꯅ ꯍꯥꯏꯕ ꯆꯨꯝꯃꯤꯅꯤ." ꯑꯅꯤ ꯑꯗꯨꯅ ꯁꯨꯃꯥꯡ ꯃꯇꯣꯜ ꯑꯗꯨꯗ ꯉꯥꯡꯅꯔꯤꯕꯗꯨ ꯁꯤꯖꯅ ꯌꯧꯔꯛꯄꯒ ꯊꯦꯡꯅꯔꯨꯔꯦ꯫ ꯁꯤꯖ ꯃꯥꯁꯨ ꯉꯛꯏ, ꯃꯆꯥ ꯁꯅꯥꯅꯨꯅ ꯉꯟꯅ ꯑꯁꯨꯝꯅ ꯍꯧꯒꯠꯂꯝꯕ ꯑꯁꯤꯗ ꯁꯤꯖ ꯑꯅꯤꯗꯨꯒꯤ ꯅꯥꯛꯇ ꯆꯪꯁꯤꯟꯗꯨꯅ "ꯀꯔꯤ ꯋꯥꯔꯤꯅꯣꯅꯦ ꯅꯃꯥ ꯅꯆꯥ ꯅꯈꯣꯏ ꯑꯅꯤꯅ ꯑꯌꯨꯛꯁꯤꯗ ꯑꯗꯨꯛ ꯂꯨꯅ ꯁꯥꯟꯅꯔꯤꯕꯗꯨꯕꯣ?" ꯌꯣꯛꯆꯕꯤ ꯅꯣꯛꯇꯨꯅ "ꯑꯣ, ꯉꯁꯤꯁꯦ ꯑꯩꯈꯣꯏ ꯁꯅꯥꯅꯨꯒꯤ ꯃꯄꯣꯛ ꯅꯨꯃꯤꯠ ꯑꯣꯏꯔ ꯃꯥꯜꯂꯦ, ꯑꯗꯨꯅꯅꯦ ꯀꯣꯅꯨꯡ ꯑꯁꯤꯗ ꯂꯩꯕ ꯂꯥꯏꯐꯝ ꯈꯨꯗꯤꯡ ꯆꯠꯇꯨꯅ ꯂꯥꯏ ꯈꯨꯔꯨꯝꯒꯅꯤ ꯍꯥꯏꯗꯅꯅꯦ ꯁꯤꯠ ꯁꯦꯡꯗꯨꯅ ꯂꯩꯔꯝꯂꯤꯕꯅꯤ." "ꯏꯍꯦ, ꯆꯨꯝꯃꯤꯅꯦꯍꯦ, ꯉꯁꯤꯁꯤ ꯏꯆꯥꯒꯤ ꯃꯄꯣꯛ ꯅꯨꯃꯤꯠꯅꯤꯀꯣ?" ꯁꯅꯥꯅꯨ ꯃꯃꯥꯗ ꯑꯃꯨꯛ "ꯑꯗꯨꯅ ꯏꯃꯥ, ꯉꯁꯤꯗꯤꯅꯦ ꯁꯅꯥ ꯀꯣꯅꯨꯡ ꯑꯁꯤꯗ ꯂꯩꯕ ꯂꯥꯏꯐꯝ ꯃꯌꯥꯝ ꯑꯁꯤꯗ ꯈꯨꯔꯨꯝꯕ ꯂꯣꯏꯔꯒ ꯀꯣꯅꯨꯡ ꯑꯁꯤꯒꯤ ꯑꯔꯩꯕ ꯃꯤꯄꯨꯝ ꯈꯨꯗꯤꯡꯃꯛ ꯃꯩꯖꯥꯎ ꯍꯧꯗꯨꯅ ꯁꯥ ꯊꯣꯡꯗꯨꯅ ꯃꯥꯒꯤ ꯃꯥꯒꯤ ꯍꯩꯖꯕꯤ ꯎꯠꯇꯨꯅ ꯊꯧꯔꯝ ꯑꯃ ꯄꯥꯡꯊꯣꯛꯁꯦ ꯏꯃꯥ꯫ ꯍꯟꯗꯛꯀꯤ ꯑꯁꯤꯅ ꯑꯩꯒꯤꯁꯨ ꯑꯔꯣꯏꯕ ꯑꯣꯏꯔꯅꯤ ꯀꯕꯣ ꯂꯩꯕꯥꯛꯇ ꯂꯩꯔꯤꯉꯩꯗ." "ꯍꯣꯏꯅꯦꯍꯦ, ꯏꯆꯥꯅ ꯍꯥꯏꯕ ꯆꯨꯝꯃꯤ꯫ ꯑꯗꯨꯗꯤ ꯅꯪꯒꯤ ꯄꯥꯕꯨꯡꯗꯁꯨ ꯉꯜꯂꯤꯀꯥꯟꯁꯤꯗ ꯍꯥꯏꯍꯧꯔꯨꯔꯣꯗꯅ." "ꯑꯗꯣ ꯏꯃꯥ, ꯑꯩꯈꯣꯏꯅꯤ ꯆꯪꯂꯒ ꯍꯥꯏꯔꯨꯁꯦꯕ? ꯑꯩ ꯏꯊꯟꯇ ꯆꯪꯕꯗꯣ ꯄꯥꯕꯨꯡꯅ ꯉꯥꯡꯉꯛꯀꯅꯤ." "ꯏꯍꯦ, ꯑꯉꯥꯎꯕꯤꯁꯤꯗꯤ! ꯂꯥꯛꯑꯣ ꯂꯥꯛꯑꯣ ꯂꯥꯛꯑꯣ, ꯏꯃꯥꯒ ꯆꯪꯉꯒ ꯍꯥꯏꯔꯨꯔꯁꯤ." ꯃꯃꯥ ꯃꯆꯥ ꯑꯅꯤꯗꯨ ꯃꯄꯥꯕꯨꯡꯒꯤ ꯃꯅꯥꯛꯇ ꯆꯪꯈꯤ꯫ ꯌꯣꯛꯆꯕꯤ ꯑꯅꯤꯗꯨꯕꯨ ꯌꯦꯡꯗꯨꯅ ꯑꯁꯥꯡꯕ ꯁꯣꯔ ꯑꯃ ꯍꯣꯟꯊꯗꯨꯅ "ꯊꯤꯗ ꯁꯅꯥꯅꯨ, ꯅꯪꯅ ꯊꯤꯕ ꯃꯉꯥꯎꯁꯦ! ꯏꯆꯥꯕꯨ ꯀꯔꯝ ꯊꯣꯛꯂꯒꯗꯕ? ꯅꯤꯡꯉꯛ ꯅꯤꯡꯉꯛꯄ ꯑꯄꯥꯝ ꯑꯄꯥꯝꯕꯇꯅꯤ ꯅꯪꯅ ꯇꯧꯔꯤꯕ." ꯃꯃꯥ ꯃꯆꯥ ꯑꯅꯤꯗꯨ ꯀꯕꯣ ꯅꯤꯡꯊꯧꯒꯤ ꯃꯅꯥꯛꯇ ꯆꯪꯂꯛꯏ꯫ ꯑꯉꯟꯕ ꯑꯌꯨꯛ ꯑꯗꯨꯗ ꯀꯕꯣ ꯅꯤꯡꯊꯧ ꯈꯪꯅꯤꯡꯅ "ꯀꯔꯤ ꯂꯩꯔꯦ? ꯅꯃꯥ ꯅꯆꯥꯅ ꯍꯧꯅꯗꯨꯅ ꯂꯥꯛꯂꯤꯕꯗꯤ?" ꯃꯃꯥ ꯃꯆꯥ ꯑꯅꯤ ꯄꯥꯕꯨꯡꯗ ꯍꯧꯅꯕꯤ ꯎꯠꯇꯨꯅ ꯇꯞꯅ ꯍꯥꯏꯖꯔꯛꯏ ꯁꯤꯖꯅ "ꯁꯅꯈ꯭ꯌꯥ, ꯉꯁꯤꯁꯤ ꯏꯆꯥꯒꯤ ꯃꯄꯣꯛ ꯅꯨꯃꯤꯠ ꯑꯣꯏꯔ ꯃꯥꯜꯂꯦ." ꯀꯕꯣ ꯅꯤꯡꯊꯧ ꯍꯔꯥꯎꯅ "ꯍꯥ, ꯉꯁꯤꯁꯦ? ꯏꯄꯥꯗꯤ ꯀꯥꯎꯊꯣꯛꯂꯨꯔꯦꯗꯅ, ꯂꯩꯕꯥꯛ ꯃꯤꯌꯥꯝꯒꯤ ꯈꯜꯂꯤꯉꯩꯗ ꯏꯆꯥꯒꯤ ꯃꯄꯣꯛ ꯅꯨꯃꯤꯠꯅꯤ ꯍꯥꯏꯕꯁꯤ ꯀꯥꯎꯔꯨꯔꯦꯗꯅ." "ꯅꯠꯇꯦ, ꯑꯗꯨꯕꯨ ꯏꯆꯥꯅ ꯀꯔꯤ ꯇꯧꯒꯦ ꯍꯥꯏꯕꯅꯣ? ꯏꯄꯥꯒꯤ ꯅꯥꯛꯇ ꯂꯥꯛꯄꯕꯣ? ꯍꯥꯏꯌꯨ ꯍꯥꯏꯌꯨ, ꯏꯆꯥꯅ ꯍꯥꯏꯅꯤꯡꯕ ꯋꯥꯗꯣ ꯍꯥꯏꯌꯨ." ꯁꯅꯥꯅꯨ ꯃꯥꯗꯤ ꯈꯨꯝꯗꯦ꯫ ꯁꯤꯖꯅ ꯑꯃꯨꯛ ꯅꯣꯛꯇꯨꯅ "ꯂꯩꯔꯤꯕ ꯂꯌꯥꯝꯁꯦ ꯈꯨꯔꯨꯝꯒꯦ, ꯑꯗꯨꯒ ꯀꯣꯅꯨꯡ ꯑꯁꯤꯒꯤ ꯂꯩꯔꯤꯕ ꯃꯤꯌꯥꯝ ꯑꯁꯤꯒꯤ ꯍꯩꯖ ꯍꯩꯖꯕꯤ ꯎꯠꯅꯗꯨꯅ ꯀꯨꯝꯍꯩ ꯄꯥꯡꯊꯣꯛꯀꯦ ꯍꯥꯏꯔꯤ." "ꯍꯥ, ꯏꯆꯥꯕꯨ ꯅꯃꯥꯅ ꯍꯥꯏꯔꯤꯕꯁꯤꯕꯨ ꯆꯨꯝꯂꯕ꯭ꯔꯅꯦ?" "ꯍꯣꯏ ꯄꯥꯕꯨꯡ, ꯍꯟꯗꯛꯅꯁꯨ ꯅꯆꯥꯒꯤꯗꯤ ꯑꯔꯣꯏꯕ ꯑꯣꯏꯔꯦ." "ꯀꯔꯤ? ꯏꯆꯥꯕꯨ
ꯂꯨꯍꯣꯡꯕꯁꯤꯕꯨ ꯌꯥꯔꯕ꯭ꯔꯅꯦ? ꯌꯥꯔꯦ ꯄꯥꯕꯨꯡ. ꯄꯥꯕꯨꯡ ꯈꯣꯏꯅ ꯑꯁꯨꯛ ꯌꯥꯝꯅ ꯑꯩꯒꯤ ꯇꯧꯕꯤꯔꯒ ꯅꯆꯥꯅ ꯄꯥꯕꯨꯡ ꯈꯣꯏꯒꯤ ꯀꯔꯤꯒꯤ ꯈꯟꯗꯅꯤ? ꯀꯕꯣ ꯅꯤꯡꯊꯧ ꯍꯔꯥꯎꯕꯅ ꯂꯨꯇꯣꯟ ꯁꯥꯠꯈ꯭ꯔꯦ. ꯁꯅꯥꯅꯨ ꯉꯁꯤꯗꯤ ꯀꯌꯥꯗ ꯆꯪꯈꯣꯜꯂꯤꯕ, ꯀꯌꯥꯗ ꯏꯪꯂꯤꯕ. ꯀꯕꯣ ꯅꯤꯡꯊꯧ ꯍꯔꯥꯎꯅ ꯑꯗꯨꯅꯤꯗꯅ ꯏꯆꯥꯁꯤꯗꯤ. ꯑꯗꯨꯝꯅ ꯋꯥꯈꯜ ꯇꯥꯔꯒꯗꯤ ꯀꯔꯤꯒꯤ ꯅꯪꯕꯨ ꯐꯥꯖꯤꯟ ꯄꯨꯁꯤꯟꯗꯨꯅ ꯊꯝꯂꯨꯒꯅꯤ? ꯃꯃꯥ ꯃꯄꯥꯅ ꯍꯥꯏꯕ ꯏꯟꯗꯕ ꯃꯆꯥ ꯃꯁꯨꯗꯤ ꯇꯨꯡꯒꯤ ꯂꯝꯕꯤꯗ ꯑꯐꯕ ꯈꯛ ꯑꯣꯏꯗꯕꯅꯤ. ꯅꯨꯡꯉꯥꯏꯔꯦ ꯅꯨꯡꯉꯥꯏꯔꯦ. ꯏꯄꯥ ꯅꯨꯡꯉꯥꯏꯔꯦ. ꯍꯩ, ꯀꯅꯥ ꯂꯩ? ꯂꯥꯎꯅꯦꯍꯦ. ꯁꯦꯂꯨꯡꯕ ꯆꯪꯂꯛꯇꯨꯅ ꯏꯅꯤꯡꯊꯧ ꯅꯅꯥꯏ ꯂꯩꯖꯩ. ꯀꯔꯤ ꯍꯥꯏꯕꯤꯒꯗꯕꯅꯣ ꯍꯦꯛꯇ ꯇꯥꯛꯄꯤꯌꯨ. ꯍꯥꯏ, ꯆꯠꯂꯣ. ꯃꯩꯖꯥꯎ ꯊꯥꯒꯠꯂꯨ. ꯁꯪꯒꯣꯜꯗ ꯂꯩꯕ ꯁꯥ ꯌꯦꯟ ꯀꯣꯟꯅꯒꯗꯕ ꯀꯌꯥ ꯂꯧꯊꯣꯛꯇꯨꯅ ꯊꯨꯅ ꯊꯣꯡꯅꯅꯕ ꯆꯥꯛꯊꯣꯡꯕ ꯆꯥꯛꯊꯣꯡꯕꯤꯁꯤꯡꯗ ꯍꯥꯏꯔꯨꯆꯣ ꯆꯠꯂꯣ. ꯁꯦꯂꯨꯡꯕ ꯃꯥꯁꯨ ꯁꯅꯥꯅꯨꯒꯤ ꯃꯄꯣꯛ ꯅꯨꯃꯤꯠꯅꯤ ꯍꯥꯏꯕ ꯈꯪꯕ ꯅꯠꯇꯦ. ꯑꯗꯨꯅ ꯉꯛꯅ ꯏꯅꯤꯡꯊꯧ, ꯉꯁꯤꯁꯤꯕꯨ ꯀꯔꯤ ꯊꯧꯔꯝ ꯂꯩꯕꯒꯦ? ꯍꯥꯏ, ꯏꯆꯥ ꯁꯅꯥꯅꯨꯒꯤ ꯃꯄꯣꯛ ꯅꯨꯃꯤꯠꯅꯤꯅꯦꯍꯦ. ꯑꯗꯨꯒꯅꯦ, ꯂꯨꯍꯣꯡꯕꯁꯨ ꯌꯥꯔꯦ ꯍꯥꯏꯔꯤ. ꯑꯗꯨꯅ ꯀꯣꯅꯨꯡ ꯑꯁꯤꯗ ꯂꯩꯕ ꯃꯤꯄꯨꯝ ꯈꯨꯗꯤꯡ ꯃꯥꯒꯤ ꯃꯥꯒꯤ ꯍꯩꯖꯕꯤ ꯎꯠꯇꯨꯅ ꯑꯊꯣꯏ ꯑꯍꯦꯟ ꯇꯥꯟꯅꯍꯟꯒꯅꯤ. ꯑꯗꯨꯒꯅꯦ, ꯑꯆꯧꯕ ꯃꯅꯥ ꯑꯩꯅ ꯄꯤꯒꯅꯤ. ꯆꯠꯂꯣ ꯆꯠꯂꯣ, ꯅꯪꯅ ꯈꯔ ꯁꯤꯜꯂꯨ. ꯁꯦꯂꯨꯡꯕ ꯍꯔꯥꯎꯅ ꯐꯒꯅꯤ ꯅꯤꯡꯊꯧ. ꯁꯦꯂꯨꯡꯕ ꯆꯠꯀꯦ ꯇꯧꯏ. ꯁꯅꯥꯅꯨ ꯃꯄꯥꯕꯨꯡꯗ ꯑꯣꯟꯁꯤꯟꯗꯨꯅ ꯄꯥꯕꯨꯡ, ꯍꯧꯖꯤꯛ ꯑꯌꯨꯛꯇꯤ ꯇꯧꯔꯒꯨꯝꯁꯤ. ꯅꯆꯥ ꯀꯣꯅꯨꯡꯁꯤꯗ ꯂꯩꯔꯤꯕ ꯂꯥꯏꯐꯝꯁꯤꯡꯗ ꯑꯣꯏꯅ ꯈꯨꯔꯨꯝꯖꯗꯨꯅ ꯉꯁꯤ ꯑꯌꯨꯛ ꯑꯁꯤꯗꯤ ꯚꯔꯇ ꯀꯠꯆꯔꯒꯦ. ꯑꯗꯨꯒ ꯅꯨꯃꯤꯗꯥꯡꯗ ꯑꯣꯏꯅ ꯄꯥꯡꯊꯣꯛꯄꯤꯌꯨ. ꯀꯕꯣ ꯅꯤꯡꯊꯧꯅ ꯃꯆꯥꯅ ꯍꯥꯏꯔꯤꯕꯗꯨ ꯌꯥꯅꯤꯡꯅ ꯃꯀꯣꯛ ꯑꯗꯨ ꯍꯥꯏꯔꯗꯨꯅ ꯌꯥꯏ ꯌꯥꯏ, ꯑꯗꯨꯁꯨ ꯌꯥꯏ. ꯏꯆꯥꯅ ꯍꯥꯏꯕ ꯈꯨꯗꯤꯡ ꯏꯄꯥꯅ ꯂꯣꯏꯅ ꯌꯥꯏ. ꯁꯦꯂꯨꯡꯕ, ꯅꯆꯜꯅ ꯍꯥꯏꯔꯤꯕꯁꯤꯅ ꯐꯔꯒꯅꯤ. ꯁꯦꯂꯨꯡꯕ ꯁꯅꯥꯅꯨꯗ ꯅꯨꯡꯁꯤꯅ ꯌꯦꯡꯗꯨꯅ ꯑꯩꯈꯣꯏꯒꯤ ꯃꯆꯥ ꯏꯕꯦꯝꯃꯗꯤ ꯃꯇꯧꯕꯨ ꯏꯃꯥꯟ ꯃꯥꯟꯗꯅ ꯋꯥꯈꯜꯕꯨ ꯌꯥꯝꯅ ꯇꯥꯔꯝꯃꯤ. ꯑꯩꯈꯣꯏꯗꯤ ꯄꯨꯡꯉꯛ ꯉꯛꯆꯔꯨꯔꯦ. ꯏꯕꯨꯡ ꯁꯦꯂꯨꯡꯕ, ꯐꯅ ꯍꯥꯏꯗꯨꯅꯁꯨ ꯃꯇꯝꯅ ꯑꯗꯨꯝ ꯄꯨꯔꯛꯄ ꯈꯣꯡꯆꯠꯇ ꯑꯩꯁꯨ ꯌꯥꯎꯗꯕ ꯉꯝꯂꯛꯇꯦ. ꯏꯕꯨꯡ ꯑꯃꯗꯤ ꯄꯥꯕꯨꯡ ꯈꯣꯏꯅ ꯑꯩꯒꯤꯗꯃꯛ ꯑꯁꯨꯛ ꯋꯥꯅ ꯍꯣꯠꯅꯕꯤꯔꯒ ꯀꯔꯝꯅ ꯅꯆꯜꯅ ꯂꯝꯍꯦꯟꯕꯤ ꯑꯣꯏꯔꯨꯒꯅꯤ? ꯆꯨꯝꯃꯤ ꯃꯆꯥ ꯏꯕꯦꯝꯃ. ꯃꯆꯥ ꯏꯕꯦꯝꯃꯅ ꯍꯥꯏꯕ ꯑꯁꯨꯝꯅ ꯅꯍꯥꯟꯅ ꯋꯥꯈꯜ ꯇꯥꯔꯝꯂꯕꯗꯤ ꯀꯅꯥꯃꯠꯇ ꯋꯥꯅꯔꯝꯂꯣꯏꯗꯕꯅꯤ. ꯁꯅꯥꯅꯨ ꯃꯄꯤ ꯏꯔꯥ ꯆꯦꯜꯂꯛꯏ. ꯑꯗꯨꯒ ꯏꯕꯨꯡ ꯁꯦꯂꯨꯡꯕ, ꯅꯆꯜꯅ ꯋꯥꯈꯜ ꯊꯦꯟꯕꯤ ꯑꯣꯏꯔꯨꯕꯅ ꯅꯈꯣꯏ ꯈ꯭ꯋꯥꯏ ꯃꯌꯥꯝꯕꯨ ꯌꯥꯝꯅ ꯋꯥꯍꯟꯈ꯭ꯔꯦ. ꯅꯆꯜ ꯃꯇꯨꯡꯗ ꯑꯃꯨꯛ ꯍꯟꯅ ꯄꯥꯕꯨꯡ ꯈꯣꯏ ꯅꯈꯣꯏꯅ ꯌꯥꯗꯕ ꯊꯕꯛ ꯑꯩ ꯑꯃꯨꯛ ꯍꯟꯅ ꯇꯧꯔꯔꯣꯏꯌꯦ. ꯁꯤꯖ ꯃꯆꯥꯒꯤ ꯃꯀꯣꯛ ꯑꯗꯨꯗ ꯅꯥꯟꯊꯕꯤꯗꯨꯅ ꯌꯥꯔꯦ ꯌꯥꯔꯦ, ꯅꯪꯒꯤ ꯂꯥꯏ ꯈꯨꯔꯨꯝꯒꯅꯤ ꯍꯥꯏꯕꯗꯣ ꯈꯨꯔꯨꯝꯅꯕ ꯇꯧꯔꯨꯔꯣ. ꯊꯦꯡꯈꯤꯕꯅ ꯍꯥꯜꯂꯒꯅꯤ. ꯆꯠꯂꯣ ꯆꯠꯂꯣ, ꯅꯪꯒꯤ ꯅꯊꯧꯗꯣ ꯄꯥꯡꯊꯣꯛꯆꯔꯨꯔꯣ. ꯁꯅꯥꯅꯨ ꯃꯃꯥ ꯃꯆꯥ ꯇꯨꯡꯒ ꯃꯥꯡꯒ ꯊꯣꯛꯃꯤꯟꯅꯈꯤ. ꯑꯅꯤꯗꯨ ꯌꯦꯡꯅꯗꯨꯅ ꯂꯩꯍꯧꯏ. ꯀꯕꯣ ꯅꯤꯡꯊꯧꯅ ꯁꯦꯂꯨꯡꯕꯗ ꯌꯦꯡꯉꯨꯅꯤ ꯁꯦꯂꯨꯡꯕ, ꯏꯆꯥꯁꯤ ꯀꯌꯥꯗ ꯋꯥꯈꯜ ꯇꯥꯔꯛꯂꯤꯕꯅꯤ. ꯑꯁꯨꯝꯅ ꯉꯟꯅ ꯇꯧꯔꯝꯂꯕꯗꯤ ꯑꯩꯈꯣꯏ ꯈ꯭ꯋꯥꯏ ꯋꯥꯅꯔꯝꯈꯤꯗ꯭ꯔꯥ? ꯁꯦꯂꯨꯡꯕ ꯃꯥꯗꯤ ꯄꯥꯈꯪ ꯂꯩꯁꯥꯕꯤꯒꯤ ꯃꯊꯣꯠ ꯀꯥꯔꯛꯄꯒꯤ ꯏ ꯆꯦꯜꯂꯤꯕ ꯏꯅꯤꯡ ꯂꯩꯔꯤꯕ ꯃꯤꯁꯛꯅꯤ. ꯃꯤꯀꯨꯞ ꯑꯁꯤꯗ ꯅꯨꯃꯤꯠ ꯈꯔ ꯑꯁꯤꯗ ꯅꯨꯡꯁꯤꯕ ꯄꯥꯝꯖꯕ ꯑꯃꯕꯨ ꯍꯦꯛꯇ ꯅꯨꯡꯁꯤꯔꯔꯣꯏ, កាꯎꯊꯣꯛꯂꯒꯦ ꯍꯥꯏꯔꯒ ꯀꯥꯎꯕ ꯉꯝꯃꯤ ꯍꯥꯏꯕ ꯑꯁꯤꯗꯤ ꯁꯦꯂꯨꯡꯕ ꯁꯅꯥꯅꯨꯅ ꯇꯧꯔꯤꯕ ꯃꯇꯧ ꯑꯁꯤ ꯃꯊꯃꯣꯏ ꯑꯗꯨꯅ ꯌꯥꯖꯅꯤꯡꯗ꯭ꯔꯤ. ꯀꯔꯤꯒꯨꯝꯕ ꯈꯔꯗꯤ ꯑꯗꯨꯃꯛ ꯈꯪꯅꯤꯡꯂꯤ. ꯅꯍꯥꯟꯗꯒꯤ ꯁꯅꯥꯅꯨ ꯃꯥꯇꯕꯨ ꯁꯦꯟꯅꯕꯗ ꯁꯅꯥ ꯀꯣꯅꯨꯡ ꯑꯁꯤ ꯋꯥꯔꯕ ꯊꯕꯛ ꯑꯃ ꯑꯣꯏꯅꯕꯅꯤ. ꯉꯁꯤꯅ ꯏꯅꯧ ꯅꯧꯕ ꯁꯛꯂꯣꯟ ꯑꯃꯒ ꯑꯃꯨꯛ ꯂꯣꯏꯅꯗꯨꯅ ꯁꯅꯥꯅꯨ ꯊꯣꯛꯂꯛꯏ. ꯁꯦꯂꯨꯡꯕ ꯀꯕꯣ ꯅꯤꯡꯊꯧꯗ ꯑꯗꯨꯕꯨ ꯏꯅꯤꯡꯊꯧ, ꯆꯨꯝꯃꯤ ꯅꯪꯅ ꯈꯜꯂꯝꯒꯗꯕꯗꯣ, ꯑꯗꯨꯕꯨ ꯑꯩꯅ ꯈꯪꯏ. ꯑꯗꯨꯕꯨ ꯑꯩꯒꯤ ꯏꯆꯥꯅꯤ, ꯑꯩꯇꯅ ꯈꯪꯒꯅꯤ. ꯑꯩꯅ ꯃꯥꯒꯤꯗꯃꯛ ꯇꯥꯏꯕꯪꯄꯥꯜ ꯑꯁꯦ ꯐꯥꯎꯔꯛꯇ꯭ꯔꯤꯉꯩ ꯃꯇꯝꯗꯒꯤ ꯍꯧꯅ ꯀꯔꯤꯒꯨꯝꯕ ꯐꯠꯇꯕ ꯋꯥꯈꯜ ꯑꯃꯠꯇ ꯈꯟꯈꯤꯕ ꯂꯩꯇꯦ. ꯑꯗꯨꯅ ꯑꯩꯈꯣꯏꯅꯁꯨ ꯈꯟꯐꯝ ꯊꯣꯛꯇꯦ. ꯑꯗꯨꯛ ꯑꯉꯥꯡ ꯑꯣꯏꯗꯨꯅ ꯇꯧꯖꯔꯤꯕꯅꯤ. ꯆꯠꯂꯣ ꯆꯠꯂꯣ, ꯅꯪꯅ ꯄꯥꯎꯁꯦ ꯃꯌꯥꯝꯗ ꯍꯥꯏꯗꯨꯅ ꯈꯪꯍꯜꯂꯨꯔꯣ. ꯑꯗꯨꯕꯨ ꯏꯅꯤꯡꯊꯧ, ꯀꯩꯁꯨꯝ ꯁꯪꯗ ꯂꯩꯔꯤꯕ ꯀꯥꯡꯕꯨ ꯑꯁꯤꯁꯨ ꯌꯥꯎꯗꯨꯅ ꯆꯥꯛ ꯑꯁꯤ ꯊꯣꯡꯒꯗꯧꯔꯤꯕ꯭ꯔꯥ? ꯃꯈꯣꯏꯒꯤꯁꯨ ꯌꯥꯎꯕ ꯇꯥꯕꯅꯤ. ꯃꯈꯣꯏꯁꯨ ꯀꯣꯅꯨꯡ ꯑꯁꯤꯗ ꯂꯩꯔꯤꯕ ꯃꯤꯁꯛ.
ꯃꯗꯨꯒꯤꯁꯨ ꯃꯊꯛꯇ ꯆꯥꯗ ꯊꯛꯇꯕ ꯐꯅ ꯀꯨꯏꯔꯝꯂꯅꯤ, ꯃꯈꯣꯏꯁꯨ ꯍꯦꯛ ꯌꯥꯎꯍꯟꯕꯤꯔꯣ꯫ ꯐꯒꯅꯤ ꯅꯤꯡꯊꯧ, ꯅꯅꯥꯏꯅ ꯐꯅꯅꯕ ꯍꯣꯠꯅꯖꯔꯒꯦ꯫ ꯆꯠꯂꯣ ꯆꯠꯂꯣ꯫ ꯁꯦꯂꯨꯡꯕ ꯈꯣꯡꯊꯥꯡ ꯑꯗꯨ ꯋꯥꯈꯜ ꯂꯩꯅ ꯊꯥꯡꯏ, ꯃꯕꯨꯛꯅꯤꯡꯗꯁꯨ ꯈꯜꯂꯤ, ꯉꯁꯤꯅ ꯀꯔꯤ ꯀꯔꯝꯕ ꯂꯥꯜꯂꯣ? ꯁꯅꯥꯅꯨ ꯑꯄꯪꯕ ꯅꯨꯄꯤ ꯅꯠꯇꯦ, ꯃꯔꯧ ꯆꯥꯎꯕ ꯀꯕꯣ ꯅꯤꯡꯊꯧꯒꯤ ꯃꯆꯥꯅꯤ꯫ ꯉꯁꯤꯒꯤ ꯊꯧꯔꯝ ꯑꯁꯦ ꯊꯃꯣꯏ ꯑꯁꯤꯅ ꯑꯁꯨꯛ ꯌꯥꯝꯅ ꯌꯥꯅꯤꯡꯗ꯭ꯔꯤꯕꯁꯤ ꯀꯔꯤꯒꯤꯅꯣ? ꯐꯔꯦ, ꯑꯗꯨꯕꯨ ꯃꯄꯨꯒꯤ ꯌꯥꯊꯪ, ꯑꯩꯒꯨꯝꯕꯅ ꯀꯔꯤ ꯍꯥꯏꯔꯨꯕ ꯉꯝꯒꯅꯤ? ꯁꯦꯂꯨꯡꯕ ꯋꯥꯈꯜꯗ ꯊꯃꯣꯏꯗ ꯆꯤꯡꯅꯅ ꯄꯤꯔꯛꯂꯤꯕ ꯌꯥꯊꯪ ꯑꯗꯨ ꯄꯥꯡꯊꯣꯛꯂꯤ꯫ ꯁꯅꯥꯅꯨ ꯃꯥꯁꯨ ꯃꯥꯅ ꯇꯧꯒꯗꯕ ꯑꯗꯨ ꯇꯧꯅꯅꯕ ꯁꯦꯝ ꯁꯥꯔꯤ꯫ ꯁꯤꯖ ꯃꯆꯥꯒꯤ ꯅꯥꯛꯇ ꯆꯪꯂꯛꯏ꯫ ꯏꯃꯥꯒꯤ ꯁꯅꯥꯅꯨ, ꯅꯪꯕꯨ ꯂꯣꯏꯔꯕ꯭ꯔꯅꯦ? ꯅꯨꯃꯤꯠ ꯌꯨꯡꯈꯤꯕꯅ ꯍꯥꯟꯕ ꯇꯥꯔꯦ꯫ ꯌꯨꯝꯂꯩꯃ ꯂꯥꯏꯔꯦꯝꯕꯤꯗꯤꯅꯦ, ꯅꯨꯃꯤꯠꯅ ꯀꯣꯛꯇꯣꯟꯗ ꯂꯩꯔꯒ ꯈꯨꯔꯨꯝꯕ ꯌꯥꯕ ꯅꯠꯇꯦ꯫ ꯁꯅꯥꯅꯨ ꯃꯐꯤ ꯐꯅꯦꯛ ꯑꯗꯨ ꯅꯝꯁꯤꯟꯗꯨꯅ ꯈꯨꯝꯂꯛꯏ꯫ ꯂꯣꯏꯔꯦ ꯏꯃꯥ, ꯐꯅꯦꯛꯁꯦ ꯈꯔ ꯆꯣꯟꯅ ꯁꯦꯠꯀꯦ ꯇꯧꯕꯅꯤ, ꯁꯨꯛꯌꯥ ꯌꯥꯗ꯭ꯔꯤ꯫ ꯁꯤꯖ ꯅꯣꯛꯇꯨꯅ ꯀꯗꯥꯏ ꯏꯃꯥ ꯁꯦꯠꯄꯤꯒꯦꯁꯦ꯫ ꯁꯤꯖ ꯃꯆꯥꯒꯤ ꯐꯅꯦꯛ ꯑꯗꯨ ꯁꯦꯠꯄꯤꯅ ꯑꯀꯣꯏꯕꯗ ꯂꯩꯔꯤꯕ ꯑꯁꯤꯗꯤꯅꯦ, ꯌꯣꯛꯆꯕꯤꯒ ꯆꯠꯇꯨꯅ ꯈꯨꯔꯨꯝꯃꯨ꯫ ꯃꯌꯥꯝꯁꯦ ꯈꯨꯔꯨꯝꯕ ꯂꯣꯏꯔꯒ ꯁꯅꯥ ꯐꯝꯕꯥꯜ ꯂꯥꯡꯂꯤꯕ ꯑꯁꯤ ꯈꯨꯔꯨꯝꯒꯗꯕꯅꯤ꯫ ꯑꯗꯨꯅ ꯏꯃꯥ ꯁꯤꯜꯂꯝꯃꯒꯦ, ꯑꯩꯈꯣꯏ ꯑꯍꯨꯝꯃꯛ ꯄꯨꯟꯅ ꯆꯠꯇꯨꯅ ꯂꯩꯔꯒꯗꯤ ꯊꯦꯡꯈꯤꯕꯅ ꯍꯥꯜꯂꯅꯤ꯫ ꯌꯣꯛꯆꯕꯤ ꯃꯥꯁꯨ ꯆꯪꯂꯛꯏ꯫ ꯂꯣꯏꯗ꯭ꯔꯤꯕꯔꯅꯦ ꯅꯪꯕꯣ? ꯁꯤꯖ ꯃꯥꯅ ꯑꯣꯏꯅ ꯂꯣꯏꯔꯦ, ꯉꯔꯥꯡꯗꯒꯤ ꯀꯣꯛ ꯍꯥꯏꯔꯗꯤ ꯐꯩ, ꯍꯧꯖꯤꯛ ꯈꯛꯇꯗ ꯍꯥꯏꯔꯕꯅꯤꯅ ꯀꯌꯥꯗ ꯋꯥꯅꯔꯤꯁꯦ? ꯁꯅꯥꯅꯨ ꯅꯣꯛꯐꯦꯠ ꯇꯧꯅ ꯀꯨꯏꯔꯕ ꯃꯃꯥꯡꯗꯒꯤ ꯈꯟꯕ ꯋꯥꯈꯜꯒꯨꯝꯅ ꯍꯥꯏꯔꯛꯏ꯫ ꯏꯃꯥꯈꯣꯏꯁꯨ ꯈꯪꯕ꯭ꯔꯥ ꯌꯦꯡꯒꯦ ꯍꯥꯏꯅ ꯇꯧꯕꯅꯤ, ꯑꯩꯕꯨ ꯅꯨꯡꯁꯤ ꯍꯥꯏꯔꯒ ꯀꯔꯤꯃꯠꯇ ꯈꯪꯉꯝꯗꯦ꯫ ꯀꯗꯥꯏꯗꯒꯤ ꯂꯩꯕꯥꯛꯀꯤ ꯊꯕꯛ ꯃꯌꯥꯝ ꯑꯁꯤꯅꯦ, ꯅꯪ ꯄꯥꯕꯨꯡꯒꯤ ꯁꯔꯩꯅꯤ, ꯏꯃꯥꯅꯦ ꯃꯗꯨꯒ ꯄꯨꯡꯀꯥꯎ ꯀꯥꯎꯏ꯫ ꯁꯦ ꯀꯣꯟꯅ ꯐꯖꯅ ꯁꯥꯟꯅꯔꯁꯤ, ꯊꯦꯡꯈ꯭ꯔꯅꯤ, ꯆꯠꯅꯅꯕ ꯇꯧꯔꯣ, ꯑꯩꯅꯦ ꯑꯁꯣꯝꯗ ꯑꯝꯇ ꯆꯠꯂꯨꯈꯤꯒꯦ꯫ ꯁꯤꯖ ꯉꯥꯡꯗꯨꯅ ꯊꯣꯛꯈꯤ꯫ ꯁꯅꯥꯅꯨ ꯃꯃꯥ ꯍꯦꯛ ꯊꯣꯛꯈꯤꯕꯒ ꯃꯨꯟ ꯃꯌꯥꯗꯒꯤ ꯆꯦꯖꯦꯠ ꯑꯃ ꯐꯤꯔꯩꯗ ꯊꯨꯅ ꯌꯦꯞꯁꯤꯟꯈꯤ꯫ ꯌꯣꯛꯆꯕꯤ ꯃꯃꯤꯠ ꯑꯅꯤꯗꯨ ꯁꯨꯛꯆꯤꯟꯅꯗꯨꯅ, ꯀꯔꯤꯅꯣ ꯍꯧꯖꯤꯛꯀꯤꯗꯨꯗꯤ? ꯀꯩꯁꯨ ꯅꯠꯇꯦ, ꯆꯠꯂꯁꯤ ꯂꯥꯛꯑꯣ, ꯊꯦꯡꯈꯤꯕ ꯇꯥꯔꯦ꯫ ꯁꯅꯥꯅꯨ ꯌꯣꯛꯆꯕꯤꯕꯨ ꯆꯤꯡꯗꯨꯅ ꯄꯨꯊꯣꯔꯛꯏ꯫ ꯃꯥꯡꯒꯣꯜ ꯑꯗꯨꯗ ꯄꯨꯒꯗꯕ ꯄꯣꯠ ꯆꯩ ꯃꯌꯥꯝ ꯑꯃ ꯂꯩꯔꯝꯃꯤ꯫ ꯌꯣꯛꯆꯕꯤꯅ ꯁꯦꯡꯒꯥ ꯑꯃ ꯊꯥꯡꯀꯠꯂꯛꯏ, ꯑꯗꯨꯒ ꯁꯦ ꯁꯤꯅ ꯅꯪꯅ ꯄꯨꯔꯛꯑꯣ, ꯑꯌꯥꯝꯕꯁꯤꯅ ꯑꯩ ꯄꯨꯔꯒꯦ꯫ ꯀꯥꯏꯗꯦ, ꯉꯝꯃꯣꯏ, ꯐꯅꯦꯛꯁꯤꯒ ꯏꯁꯥ ꯐꯥꯎꯕꯗꯅꯦ ꯆꯨꯝꯅ ꯆꯠꯄ ꯉꯝꯗ꯭ꯔꯀꯥꯟꯁꯤꯗ꯫ ꯏꯍꯦ, ꯁꯤ ꯄꯨꯗ꯭ꯔꯕꯗꯤ ꯀꯅꯥꯅ ꯄꯨꯗꯣꯏꯕ? ꯅꯪꯅ ꯉꯝꯃꯣꯏ ꯍꯥꯏꯔꯒꯅꯦ ꯂꯩꯔꯤꯕ ꯃꯌꯥꯝ ꯑꯁꯤꯕꯨ ꯀꯧꯗꯨꯅ ꯄꯨꯍꯟꯒꯗꯧꯔꯤꯕ꯫ ꯃꯅꯥꯛꯇ ꯁꯟꯇ꯭ꯔꯤ ꯇꯥꯗꯨꯅ ꯂꯩꯕ ꯅꯨꯄꯥ ꯑꯃꯅ, ꯃꯖꯥ ꯏꯕꯦꯝꯃ, ꯅꯅꯥꯏ ꯄꯨꯖꯒꯦ꯫ ꯁꯅꯥꯅꯨ ꯄꯥꯈꯠꯅ, ꯌꯥꯗꯦ, ꯑꯩ ꯄꯨꯔꯒꯦ꯫ ꯉꯁꯤꯗꯒꯤꯗꯤꯅꯦ ꯅꯈꯣꯏꯁꯨ ꯑꯩꯕꯨ ꯁꯦꯟꯅꯕꯗꯣ ꯇꯣꯛꯑꯗꯕꯅꯤ꯫ ꯅꯨꯄꯥꯗꯨ ꯍꯔꯥꯎꯅ, ꯑꯁꯦꯡꯕꯒꯤꯔꯣ ꯃꯖꯥ ꯏꯕꯦꯝꯃ? ꯑꯁꯦꯡꯕꯅꯤ, ꯄꯥꯕꯨꯡꯅꯁꯨ ꯍꯥꯏꯔꯕꯅꯤ, ꯉꯁꯤꯗꯒꯤꯗꯤꯅꯦ ꯑꯩ ꯅꯈꯣꯏꯅ ꯍꯥꯏꯕ ꯈꯨꯗꯤꯡ ꯂꯣꯏꯅ ꯌꯥꯔꯗꯕꯅꯤ꯫ ꯍꯜꯂꯛꯑꯒ ꯋꯥꯔꯤ ꯅꯤꯡꯊꯤꯅ ꯁꯥꯟꯅꯔꯁꯤ, ꯆꯠꯂꯨꯈꯤꯒꯦ꯫ ꯐꯒꯅꯤ ꯃꯖꯥ ꯏꯕꯦꯝꯃ꯫ ꯅꯨꯄꯥ ꯑꯗꯨ ꯁꯅꯥꯅꯨ ꯈꯣꯏꯅ ꯍꯦꯛ ꯆꯠꯈꯤꯕꯒ ꯃꯌꯥꯝꯒꯤ ꯃꯔꯛꯇ ꯆꯦꯟꯁꯤꯜꯂꯤ, ꯑꯗꯨꯒ ꯃꯌꯥꯝ, ꯉꯁꯤꯗꯒꯤ ꯑꯩꯈꯣꯏ ꯁꯤꯗ ꯁꯟꯇ꯭ꯔꯤ ꯇꯥꯕ ꯇꯣꯛꯂꯒꯅꯤ ꯍꯥꯏꯔꯤ꯫ ꯑꯁꯦꯡꯕꯔꯅꯦ? ꯑꯁꯦꯡꯕꯅꯤ, ꯍꯧꯖꯤꯛꯇ ꯃꯖꯥ ꯏꯕꯦꯝꯃꯅ ꯍꯥꯏꯔꯝꯕꯅꯤ꯫ ꯏꯁ, ꯐꯔꯦꯗ, ꯁꯅꯊꯣꯡꯗ ꯇꯥꯕꯅ ꯍꯦꯟꯅ ꯐꯩ, ꯀꯗꯥꯏꯗꯒꯤ ꯃꯤꯀꯞ ꯀꯛꯂꯥ ꯑꯃ ꯐꯥꯎꯕ ꯎꯏꯁꯤꯟꯕ ꯌꯥꯗꯦ꯫ ꯑꯃꯅ ꯑꯃꯨꯛ ꯍꯥꯏꯔꯛꯏ, ꯑꯗꯨꯅꯦ, ꯌꯦꯛꯅꯕꯅ ꯂꯥꯟꯗꯥꯔꯛꯑꯅꯤ ꯍꯥꯏꯅ ꯈꯟꯗꯨꯅ ꯉꯥꯛꯂꯤꯕ ꯃꯤꯗꯣ ꯑꯗꯨꯗꯒꯤ ꯁꯔꯨꯛ 100 ꯍꯦꯜꯂꯤ꯫ ꯅꯍꯥꯟꯁꯨ ꯉꯥꯏꯍꯥꯛ ꯎꯏꯔꯨꯕꯒꯤ ꯁꯦꯅꯥꯄꯇꯤꯅ ꯅꯤꯡꯖꯣꯟꯁꯤꯗꯅꯦ ꯆꯩ ꯃꯔꯨꯗꯨꯅ ꯆꯤꯡꯉꯤ, ꯀꯌꯥꯗꯤ ꯅꯥꯈ꯭ꯔꯦ꯫ ꯏꯁ, ꯅꯨꯡꯉꯥꯏꯔꯦ, ꯗꯁꯥ ꯑꯃ ꯀꯣꯛꯄꯒ ꯆꯞ ꯃꯥꯟꯅꯔꯦ꯫ ꯍꯣꯔꯦꯟꯗꯒꯤꯗꯤꯅꯦ ꯄꯦꯟꯅ ꯇꯨꯝꯃꯅꯤ꯫ ꯃꯌꯥꯝꯗꯨ ꯂꯣꯏꯅ ꯍꯔꯥꯎꯅꯩ꯫ ꯇꯁꯦꯡꯅ ꯋꯥꯔꯕꯅꯤ ꯃꯈꯣꯏ ꯁꯅꯥꯅꯨ ꯃꯥꯇꯕꯨ ꯁꯦꯟꯅꯕꯗ꯫ ꯑꯀꯣꯏꯕꯗꯨꯗ ꯉꯥꯛꯂꯤꯕ ꯃꯤꯁꯤꯡ ꯑꯗꯨꯗꯒꯤ ꯃꯈꯣꯏꯅ ꯍꯦꯟꯅ ꯃꯊꯧ ꯑꯗꯨ ꯆꯤꯜꯂꯤ꯫ ꯑꯅꯤꯗꯨ ꯁꯨꯝ ꯂꯥꯛꯄꯗ ꯀꯩꯁꯨꯝꯁꯪ ꯑꯗꯨꯒꯤ ꯃꯄꯥ ꯑꯗꯨ ꯌꯧꯔꯛꯂꯤ꯫ ꯁꯅꯥꯅꯨ ꯃꯀꯣꯛꯇꯒꯤ ꯁꯦꯡꯒꯥ ꯑꯗꯨꯒ ꯑꯀꯣꯏꯕ ꯑꯗꯨ ꯀꯅꯥ ꯂꯩꯕꯒꯦ ꯍꯥꯏꯅ ꯌꯦꯡꯂꯛꯏ꯫
ꯉꯁꯤꯗꯤ ꯃꯥꯒꯤ ꯅꯨꯃꯤꯠ ꯍꯥꯏꯕꯗꯨ ꯊꯣꯛꯇꯨꯅ ꯀꯅꯥꯝꯇꯁꯨ ꯑꯀꯣꯏꯕꯗꯨꯗ ꯂꯩꯔꯝꯗ꯭ꯔꯦ꯫ ꯁꯅꯥꯅꯨ ꯄꯟꯊꯔꯨꯕ ꯇꯧꯗꯅ ꯊꯨꯅ ꯆꯪꯈꯤ꯫ ꯌꯣꯛꯆꯕꯤ ꯋꯥꯍꯩ ꯑꯃ ꯐꯥꯎꯕ ꯍꯥꯏꯕ ꯅꯪꯗꯅ ꯌꯦꯡꯗꯨꯅ ꯂꯩꯍꯧꯏ꯫ ꯁꯅꯥꯅꯨ ꯃꯤꯍꯨꯊꯣꯡ ꯃꯄꯥꯗꯨꯗ ꯂꯦꯞꯇꯨꯅ "ꯔꯥꯖꯀꯨꯃꯥꯔ, ꯔꯥꯖꯀꯨꯃꯥꯔ" ꯂꯣꯌꯨꯝꯕ ꯈꯨꯝꯂꯛꯇꯦ꯫ ꯁꯅꯥꯅꯨ ꯃꯥꯕꯨ ꯉꯥꯏꯗꯨꯅ ꯂꯩꯕ ꯌꯥꯔꯔꯣꯏ ꯈꯪꯂꯗꯨꯅ ꯇꯞꯅ ꯍꯥꯏꯔꯛꯏ, "ꯆꯦꯁꯦ, ꯔꯥꯖꯀꯨꯃꯥꯔꯗ ꯑꯝꯇ ꯄꯤꯕꯤꯌꯨ, ꯁꯅꯥꯅꯨꯅ ꯄꯤꯔꯝꯕꯅꯦ ꯍꯥꯏꯕꯤꯌꯨ"꯫ ꯑꯁꯤ ꯍꯥꯏꯔꯒ ꯆꯦꯗꯨ ꯂꯪꯁꯤꯜꯂꯝꯗꯨꯅ ꯁꯅꯥꯅꯨ ꯊꯨꯅ ꯑꯃꯨꯛ ꯊꯣꯛꯂꯛꯏ꯫